ꯃꯅꯤꯄꯨꯔꯤ ꯋꯥꯔꯤ ꯄꯥꯝꯕꯤ ꯆꯦꯅꯦꯜꯅ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯇꯥꯃꯤꯜꯒꯤ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯌꯨꯝ꯫ ꯋꯥꯔꯤ ꯃꯆꯥ ꯑꯁꯤꯒꯤ ꯑꯏꯕꯤ ꯏꯟꯗꯤꯔꯥ ꯄꯥꯔꯊꯁꯥꯔꯥꯊꯤ꯫ ꯍꯧꯖꯤꯛ ꯇꯥꯃꯤꯟꯅꯔꯁꯤ ꯋꯥꯔꯤ ꯃꯆꯥ ꯌꯨꯝ꯫ ꯁ꯭ꯇꯦꯁꯟꯗꯣ ꯌꯧꯔꯝꯗꯥꯏꯗ ꯇ꯭ꯔꯦꯟꯒꯤ ꯈꯣꯡꯖꯦꯜ ꯑꯗꯣ ꯇꯞꯊꯔꯛꯈꯤ꯫ ꯇ꯭ꯔꯦꯟꯒꯤ ꯅꯤꯡꯖꯤꯡ ꯃꯥꯡꯖꯤꯡꯅꯕ ꯑꯃꯗꯤ ꯇꯟꯗꯦ ꯃꯥꯟꯗꯦꯅꯕ ꯃꯇꯧ ꯑꯗꯨꯃꯛꯅꯤ ꯁꯕꯦꯁꯟꯒꯤ ꯄꯨꯛꯅꯤꯡꯁꯨ꯫ ꯃꯍꯥꯛ ꯀꯨꯝꯕꯀꯣꯅꯝ ꯌꯧꯔꯦ꯫ ꯄꯨꯡꯈꯥꯏ ꯑꯃꯔꯣꯝ ꯂꯩꯔꯒꯗꯤ ꯃꯍꯥꯛ ꯁꯔꯪꯒꯄꯥꯅꯤ ꯁꯅꯤꯙꯤ ꯁ꯭ꯇ꯭ꯔꯤꯠ ꯌꯧꯔꯒꯅꯤ꯫ ꯃꯗꯨꯗ ꯌꯨꯝ ꯂꯩ꯫ ꯌꯨꯝꯗꯨꯗ ꯃꯤꯔꯣꯜ ꯑꯍꯨꯝ ꯆꯨꯞꯅ ꯃꯍꯥꯛꯀꯤ ꯏꯃꯨꯡ ꯃꯅꯨꯡꯅ ꯂꯩꯔꯛꯈꯤꯕꯅꯤ꯫ ꯃꯤꯔꯣꯜ ꯑꯁꯤꯗ ꯃꯍꯥꯛ ꯌꯨꯝ ꯑꯁꯤꯒꯤ ꯃꯄꯨꯅꯤ ꯍꯥꯏꯅ ꯂꯧꯅꯔꯦ꯫ ꯁꯪꯒꯔꯥꯌꯥꯔ ꯑꯃꯁꯨꯡ ꯃꯍꯥꯛꯀꯤ ꯅꯨꯄꯤ ꯅꯤꯂꯝꯕꯤꯀꯥꯏ ꯃꯃꯤꯅ ꯃꯍꯥꯛꯀꯤ ꯌꯨꯝ ꯑꯁꯤꯗ ꯚꯥꯔꯥ ꯄꯤꯗꯨꯅ ꯂꯩꯔꯛꯂꯤꯕꯁꯤ ꯆꯍꯤ 30 ꯁꯨꯔꯛꯂꯦ꯫ ꯃꯍꯥꯛ ꯃꯁꯥꯒꯤ ꯆꯍꯤ 58 ꯁꯨꯕꯗꯒꯤꯅꯤ꯫ ꯃꯇꯝ ꯑꯗꯨꯗ ꯁꯦꯟꯇ꯭ꯔꯦꯜ ꯒꯚꯔꯟꯃꯦꯟꯠ ꯁꯥꯔꯚꯤꯁꯀꯤ ꯊꯕꯛꯇꯒꯤ ꯄꯣꯊꯥꯔꯕꯅꯤ꯫ ꯃꯍꯥꯛꯅ ꯂꯣꯏꯅꯔꯛꯂꯤꯕ, ꯇꯤꯟꯅꯔꯛꯂꯤꯕꯁꯤ ꯃꯈꯣꯏ ꯑꯁꯤꯒꯇꯅꯤ꯫ ꯃꯈꯣꯏꯅ ꯄꯣꯛꯄ ꯑꯉꯥꯡ ꯑꯃꯠꯇ ꯍꯤꯡꯈꯤꯗ꯭ꯔꯦ꯫ ꯃꯍꯥꯛꯅ ꯇꯧꯔꯤꯕ ꯊꯕꯛꯁꯤ ꯊꯕꯛ ꯃꯆꯥꯅꯤ꯫ ꯑꯗꯨꯅ ꯃꯍꯥꯛꯀꯤ ꯔꯤꯇꯥꯌꯔꯃꯦꯟꯠ ꯃꯇꯝ ꯑꯗꯨꯗ ꯄꯩꯁꯥ ꯀꯌꯥ ꯌꯥꯝꯅꯕꯨ ꯐꯪꯂꯨꯒꯗꯒꯦ? ꯃꯍꯥꯛꯅ ꯐꯪꯂꯤꯕ ꯄꯦꯟꯁꯤꯟꯁꯤ ꯂꯨꯄꯥ 200 ꯅꯠꯇ꯭ꯔꯒ 250ꯗꯤ ꯑꯣꯏꯒꯅꯤ꯫ ꯊꯥꯗ ꯌꯨꯝꯒꯤ ꯚꯥꯔꯥ ꯂꯨꯄꯥ 50 50 ꯄꯤꯗꯨꯅ ꯃꯍꯥꯛꯅ ꯌꯨꯝ ꯑꯁꯤꯗ ꯆꯍꯤ 30ꯃꯨꯛꯁꯤ ꯂꯩꯔꯛꯂꯤꯕꯅꯤ꯫ ꯃꯍꯥꯛꯀꯤ ꯃꯄꯥꯕꯨꯡꯅ ꯁꯤꯔꯝꯗꯥꯏꯗ ꯍꯥꯏꯔꯝꯕ ꯋꯥꯍꯩ ꯈꯔꯗꯣ ꯁꯕꯦꯁꯟꯅ ꯅꯤꯡꯁꯤꯡꯂꯤ꯫ "ꯅꯍꯥꯛꯅ ꯑꯍꯜ ꯑꯁꯤꯕꯨ ꯑꯃꯗꯤ ꯃꯍꯥꯛꯀꯤ ꯅꯨꯄꯤ ꯌꯨꯝ ꯑꯁꯤꯗꯒꯤ ꯆꯠꯈ꯭ꯔꯣ ꯍꯥꯏꯅ ꯈꯛ ꯍꯥꯏꯔꯨꯒꯅꯨ꯫ ꯃꯈꯣꯏ ꯌꯨꯝ ꯑꯁꯤꯗ ꯑꯁꯨꯃꯛ ꯂꯩꯖꯁꯅꯨ꯫ ꯅꯨꯄꯥꯁꯦ ꯁꯔꯀꯥꯔꯒꯤ ꯊꯕꯛ ꯇꯧꯔꯤꯕꯅꯤ꯫ ꯑꯇꯣꯞꯄ ꯁꯦꯟꯗꯥꯟ ꯂꯝꯕꯤ ꯑꯃꯠꯇ ꯃꯍꯥꯛꯀꯤ ꯂꯩꯇꯦ꯫ ꯃꯍꯥꯛꯀꯤ ꯃꯔꯨꯞ ꯃꯄꯤꯖꯥ ꯄꯨꯝꯅꯃꯛꯇꯤ ꯃꯁꯥ ꯃꯁꯥꯒꯤ ꯃꯌꯨꯝ ꯂꯤꯡꯅꯗꯨꯅ ꯂꯩꯅꯈ꯭ꯔꯕ ꯉꯥꯛꯇꯅꯤ꯫ ꯃꯍꯥꯛꯀꯤ ꯃꯁꯥꯒꯤ ꯑꯣꯏꯕ ꯌꯨꯝ ꯑꯃꯠꯇ ꯂꯦꯞꯄ ꯉꯝꯖꯗ꯭ꯔꯕꯅꯤ꯫ ꯀꯂꯤꯌꯨꯒ ꯑꯁꯤꯗ ꯏꯁꯣꯔꯅ ꯑꯐꯕ ꯃꯤꯁꯤꯡꯕꯨ ꯃꯇꯦꯡ ꯑꯃꯠꯇ ꯄꯤꯅꯕꯤꯕ ꯉꯝꯗ꯭ꯔꯕꯗꯤ ꯑꯩꯈꯣꯏꯅ ꯑꯣꯏꯅ ꯄꯥꯡꯕꯤꯕ ꯇꯥꯔꯦꯗꯅ꯫ ꯑꯩꯅ ꯃꯉꯣꯟꯗ ꯋꯥꯁꯛꯈꯤꯕꯗꯣ ꯅꯍꯥꯛꯅ ꯉꯥꯛꯂꯛꯎꯀꯣ꯫" ꯃꯄꯥꯕꯨꯡꯒꯤ ꯋꯥꯐꯝ ꯑꯗꯨꯗ ꯍꯣꯏ ꯍꯥꯏꯅ ꯈꯨꯝꯈꯤ꯫ ꯑꯗꯨꯕꯨ ꯃꯍꯥꯛꯅ ꯉꯁꯤ ꯀꯨꯝꯕꯀꯣꯅꯝꯗ ꯂꯥꯛꯂꯤꯕꯁꯦ ꯑꯍꯜ ꯑꯗꯨꯗ ꯌꯨꯝ ꯑꯁꯦ ꯊꯥꯗꯣꯛꯂꯣ ꯍꯥꯏꯒꯦ ꯍꯥꯏꯗꯨꯅ ꯂꯥꯛꯂꯤꯕꯅꯤ꯫ ꯃꯁꯤꯕꯨ ꯆꯨꯝꯂꯤꯕꯔꯥ? ꯇ꯭ꯔꯦꯟꯗꯒꯤ ꯀꯨꯝꯊꯔꯕ ꯃꯇꯨꯡꯗ ꯁꯨꯠꯀꯦꯁ ꯑꯃ ꯄꯥꯏꯔꯒ ꯈꯥꯎ ꯑꯃ ꯌꯥꯟꯗꯨꯅ ꯀꯔꯤ ꯇꯧꯁꯤꯒꯦ ꯈꯟꯗꯨꯅ ꯂꯦꯞꯇꯨꯅ ꯂꯩꯔꯤꯉꯩꯗ ꯀꯨꯂꯤ ꯑꯃ ꯆꯪꯁꯤꯜꯂꯛꯇꯨꯅ ꯍꯪꯂꯛꯏ, "ꯀꯨꯂꯤ ꯑꯃ ꯄꯥꯝꯕ꯭ꯔꯥ?" ꯁꯛꯈꯪꯗꯕ ꯀꯨꯂꯤ ꯅꯨꯄꯥ ꯑꯗꯣ ꯆꯉꯛꯅꯕ ꯃꯥꯜꯂꯤ꯫ ꯃꯍꯥꯛꯅ ꯈꯜꯂꯝꯕ ꯌꯥꯏ, ꯃꯁꯥ ꯃꯎ ꯐꯔꯤꯕ ꯆꯍꯤ 55ꯃꯨꯛ ꯁꯨꯔꯕ ꯅꯨꯄꯥ ꯑꯁꯤꯅ ꯃꯁꯥꯒꯤ ꯁꯨꯠꯀꯦꯁ ꯑꯁꯤ ꯐꯥꯎꯕ ꯄꯨꯕ ꯉꯝꯖꯗ꯭ꯔꯕ ꯖꯥꯠꯂꯥ ꯍꯥꯏꯅ꯫ "ꯌꯥꯔꯦꯗ, ꯃꯗꯨꯒꯤ ꯃꯊꯧ ꯇꯥꯗꯦ," ꯑꯁꯤ ꯍꯥꯏꯗꯨꯅ ꯁꯕꯦꯁꯟ ꯃꯐꯝ ꯑꯗꯨꯗꯒꯤ ꯈꯣꯡ ꯊꯥꯡꯗꯣꯔꯛꯂꯦ꯫ ꯃꯍꯥꯛꯅ ꯀꯨꯝꯕ ꯀꯣꯅꯝ ꯊꯥꯗꯣꯔꯛꯈꯤꯕꯗꯣ ꯆꯍꯤ 10 ꯅꯠꯇ꯭ꯔꯒ 10.5ꯗꯤ ꯁꯨꯔꯝꯂꯒꯅꯤ꯫ ꯃꯍꯥꯛꯅ ꯂꯥꯛꯈꯤꯕꯗꯣ ꯂꯩꯈꯤꯗ꯭ꯔꯕ ꯑꯄꯣꯛꯄꯤ ꯃꯃꯥꯒꯤ ꯄꯣꯠꯂꯣꯏꯕ ꯌꯥꯎꯅꯅꯕꯒꯤꯗꯃꯛꯇꯅꯤ꯫ ꯑꯍꯥꯟꯕꯗꯗꯤ ꯃꯄꯥꯗꯣ ꯃꯍꯥꯛꯀ ꯂꯣꯏꯅꯅ ꯗꯤꯜꯂꯤꯗ ꯆꯠꯁꯤ ꯍꯥꯏꯕ ꯌꯥꯔꯝꯗꯦ꯫ ꯃꯍꯥꯛꯅ ꯍꯥꯏ, "ꯑꯩꯒꯤ ꯆꯍꯤ ꯃꯇꯥꯡ ꯑꯁꯤꯗ ꯃꯇꯧ ꯀꯔꯝꯅ ꯗꯤꯜꯂꯤꯗ ꯅꯠꯇ꯭ꯔꯒ ꯀꯜꯀꯇꯥꯗ ꯆꯠꯀꯗꯧꯔꯤꯕꯅꯣ? ꯑꯩ ꯑꯁꯨꯝ ꯂꯩꯍꯧꯔꯒꯦꯗ, ꯑꯩꯒꯤ ꯅꯥꯛꯇ ꯁꯪꯀ꯭ꯔꯥ ꯍꯣꯏ ꯂꯩꯔꯤꯕꯁꯤꯗꯤ꯫" ꯃꯍꯥꯛꯅ, ꯁꯕꯦꯁꯟꯅ ꯃꯄꯥꯕꯨ ꯊꯦꯝ ꯅꯧꯗꯨꯅ ꯅꯝꯗꯨꯅ ꯄꯨꯈꯤ꯫ ꯃꯄꯥꯗꯨꯁꯨ ꯗꯤꯜꯂꯤꯗ ꯂꯩꯔꯛꯄ ꯊꯥ 6 ꯐꯥꯕꯥꯠꯇ꯭ꯔꯤꯉꯩꯗ ꯑꯁꯨꯃꯛ ꯂꯩꯈꯤꯗ꯭ꯔꯦ꯫ ꯃꯍꯥꯛꯀꯤ ꯋꯥꯁꯛꯇꯣ ꯉꯥꯛꯅꯅꯕꯒꯤ ꯆꯥꯡꯌꯦꯡ ꯑꯗꯣ ꯆꯍꯤ 3ꯒꯤ ꯃꯃꯥꯡꯗꯒꯤ ꯍꯧꯈ꯭ꯔꯦ꯫ ꯃꯇꯝ ꯑꯗꯨꯗ ꯃꯍꯥꯛꯀꯤ ꯃꯆꯥꯅꯨꯄꯤ ꯒꯧꯔꯤ ꯂꯨꯍꯣꯡꯕꯤꯅꯅꯕꯒꯤꯗꯃꯛꯇ ꯂꯨꯄꯥ 40,000ꯒꯤ ꯃꯊꯥ ꯀꯟꯅ ꯁꯥꯈꯤ꯫ ꯃꯍꯥꯛꯀꯤ ꯅꯨꯄꯤ ꯄꯔꯕꯥꯊꯤꯅ ꯉ꯭ꯔꯪ ꯉ꯭ꯔꯪ ꯉꯪꯈꯤ, "ꯀꯨꯝꯕ ꯀꯣꯅꯝꯒꯤ ꯌꯨꯝꯗꯣ ꯃꯤꯅ ꯂꯨꯄꯥ 40,000ꯗ ꯂꯧꯔꯒꯦ ꯍꯥꯏꯕꯅꯤ, ꯃꯗꯨꯗ ꯅꯪꯅ ꯌꯥꯅꯤꯡꯗ꯭ꯔꯤꯕꯁꯤꯕꯨ ꯀꯩꯒꯤꯅꯣ ꯍꯥꯏꯕ?" "ꯀꯔꯝ ꯍꯥꯏꯅ ꯌꯥꯗꯣꯏꯅꯣ? ꯑꯍꯜꯗꯨꯗꯤ ꯀꯝꯗꯧꯍꯧꯅꯤ?" "ꯃꯗꯨꯗ ꯀꯔꯤ ꯈꯟꯅꯅꯤꯡꯉꯥꯏ ꯂꯩꯕꯒꯦ? ꯃꯍꯥꯛꯅ ꯆꯍꯤ 27 ꯆꯨꯞꯅ ꯌꯨꯝ ꯚꯔꯥ ꯄꯤꯗꯨꯅ ꯂꯩꯔꯛꯂꯦ꯫ ꯌꯨꯝ ꯑꯁꯤ ꯊꯥꯗꯣꯛꯂꯒ ꯑꯇꯣꯞꯄ ꯚꯔꯥꯒꯤ ꯌꯨꯝ ꯑꯃ ꯊꯤꯕ ꯀꯩꯗꯧꯏ ꯍꯥꯏꯕꯒꯦ? ꯑꯩꯈꯣꯏꯅ ꯚꯔꯥ ꯍꯦꯟꯒꯠꯂꯅꯤ ꯍꯥꯏꯅ ꯃꯉꯣꯟꯗ ꯍꯥꯏꯈꯤꯗꯕꯔꯕ? ꯃꯇꯝꯗꯨꯗ ꯃꯍꯥꯛꯅ ꯑꯩꯈꯣꯏꯒꯤ ꯃꯊꯥ ꯁꯥꯕꯗꯨꯗ ꯀꯔꯤ ꯃꯇꯦꯡ ꯄꯥꯡꯂꯛꯈꯤꯕꯒꯦ ꯍꯥꯏꯕ? ꯌꯨꯝ ꯑꯗꯣ ꯊꯥꯗꯣꯛꯂꯒ ꯃꯍꯥꯛ ꯀꯗꯥꯏ ꯆꯠꯇꯣꯏꯅꯣ? ꯍꯥ? ꯀꯗꯥꯏ ꯆꯠꯇꯣꯏꯅꯣ ꯍꯥꯏꯕ? ꯅꯪꯁꯨ ꯍꯥꯏꯌꯨꯅꯦ꯫" "ꯃꯗꯨꯒꯤ ꯋꯥꯗꯨꯗ ꯑꯩꯈꯣꯏꯅ ꯃꯊꯥ ꯁꯥꯐꯝ ꯊꯣꯛꯇꯦ꯫ ꯑꯩꯈꯣꯏꯅ ꯄꯥꯝꯕꯗꯤ ꯄꯩꯁꯥꯅꯤ꯫ ꯌꯨꯝꯗꯨꯗꯤ ꯑꯩꯈꯣꯏꯒꯤꯅꯤꯗꯅ꯫" ꯁꯕꯦꯁꯟꯅ ꯍꯧꯈꯤꯕ ꯆꯍꯤ 27 ꯑꯁꯦ ꯃꯍꯥꯛꯅ ꯑꯩꯈꯣꯏꯗ ꯊꯥ ꯈꯨꯗꯤꯡꯒꯤ ꯂꯨꯄꯥ 50 50 ꯄꯤꯗꯨꯅ ꯂꯥꯛꯂꯤꯕꯅꯤ꯫ ꯄꯨꯟꯅ ꯄꯥꯁꯤꯜꯂꯕꯗꯤ ꯂꯨꯄꯥ 36,000 ꯁꯨꯔꯕꯅꯤ꯫ ꯑꯥꯏꯟꯒꯤ ꯃꯇꯨꯡ ꯏꯟꯅ ꯌꯨꯝ ꯑꯗꯣ ꯃꯍꯥꯛꯀꯤꯅꯤ ꯍꯥꯏꯅ ꯀ꯭ꯂꯦꯝ ꯇꯧꯔꯛꯄ ꯐꯥꯎꯕ ꯌꯥꯔꯤꯕꯅꯤ꯫ ꯑꯗꯨꯗꯤ ꯂꯩꯕ ꯌꯣꯟꯕꯒꯤ ꯆꯦ ꯏꯅꯔꯨꯔꯣꯗꯅ꯫ ꯃꯉꯣꯟꯗ ꯂꯣꯏꯅ ꯍꯦꯛ ꯄꯤꯊꯣꯛꯈ꯭ꯔꯣ ꯍꯥꯏꯕ, ꯄꯔꯕꯥꯊꯤꯅ ꯁꯥꯎꯅ ꯍꯥꯏꯔꯛꯈꯤ꯫ ꯃꯆꯥꯅꯨꯄꯤ ꯂꯨꯍꯣꯡꯅꯕꯒꯤ ꯄꯩꯁꯥꯗꯣ ꯃꯍꯥꯛꯀꯤ GPF ꯑꯦꯀꯥꯎꯟꯠꯇꯒꯤ ꯄꯨꯕ ꯇꯥꯈꯤ꯫ ꯄ꯭ꯔꯚꯥꯊꯤꯗꯣ ꯌꯥꯝꯅ ꯁꯥꯎꯈꯤ꯫ ꯃꯍꯥꯛꯀꯤ ꯋꯥꯁꯛꯀꯤ ꯆꯥꯡꯌꯦꯡ ꯑꯗꯣ ꯍꯧꯖꯤꯛ ꯑꯃꯨꯛ ꯆꯠꯊꯕ ꯇꯥꯔꯦ꯫ ꯃꯍꯥꯛ ꯊꯕꯛꯇꯒꯤ ꯄꯣꯊꯥꯒꯗꯕ ꯊꯥ 6ꯇ ꯉꯥꯏꯔꯦ, ꯑꯗꯨꯒ ꯃꯍꯥꯛꯀꯤ ꯑꯣꯏꯅ ꯂꯩꯖꯔꯤꯕ ꯌꯨꯝ ꯍꯥꯏꯕꯕꯨ ꯀꯨꯝꯕꯀꯣꯅꯝꯒꯤ ꯌꯨꯝ ꯑꯁꯤ ꯅꯠꯇꯅ ꯑꯇꯩ ꯑꯇꯣꯞꯄ ꯌꯨꯝ ꯑꯃꯠꯇ ꯂꯩꯇꯦ꯫ ꯊꯕꯛꯇꯒꯤ ꯄꯣꯊꯥꯕ ꯇꯥꯔꯕꯗꯤ ꯃꯍꯥꯛ ꯍꯧꯖꯤꯛ ꯂꯩꯔꯤꯕ ꯂꯩꯉꯥꯛꯀꯤ ꯀ꯭ꯋꯥꯔꯇꯔ ꯑꯁꯦ ꯊꯥꯗꯣꯛꯂꯝꯕ ꯇꯥꯕꯅꯤ꯫ ꯄ꯭ꯔꯚꯥꯊꯤꯗꯤ ꯀꯨꯝꯕꯀꯣꯅꯝꯗ ꯆꯠꯇꯨꯅ ꯂꯩꯔꯨꯕꯁꯤ ꯁꯨꯄꯥꯝ ꯍꯦꯛ ꯄꯥꯝꯗ꯭ꯔꯦ꯫ ꯃꯍꯥꯛꯅ ꯍꯥꯏ, "ꯑꯌꯨꯛ ꯑꯉꯟꯕ ꯈꯨꯗꯤꯡꯒꯤ ꯅꯍꯥꯛꯅ ꯀꯥꯕꯦꯔꯤ ꯇꯨꯔꯦꯜꯗ ꯄ꯭ꯔꯗꯛꯁꯤꯅꯝ ꯄꯥꯡꯊꯣꯛꯂꯨꯔꯣ꯫ ꯑꯩꯗꯤ ꯂꯥꯛꯄ ꯉꯝꯖꯔꯔꯣꯏ꯫ ꯅꯪ ꯈꯪꯕꯔꯥ, ꯃꯗꯨꯗ ꯀꯌꯥ ꯌꯥꯝꯅ ꯑꯩꯒꯤ ꯄꯨꯛꯅꯤꯡꯁꯦ ꯏꯪꯒꯗꯕ? ꯃꯗꯨꯒꯤ ꯄꯨꯛꯅꯤꯡ ꯈꯨꯏꯪꯗꯣ ꯑꯩ ꯄꯥꯝꯗꯦ꯫ ꯅꯪꯅ ꯃꯗꯨꯒꯤ ꯑꯍꯜ ꯑꯗꯣ ꯆꯠꯈ꯭ꯔꯣ ꯍꯥꯏꯕ ꯉꯝꯂꯣꯏꯗꯧꯔꯤ꯫ ꯑꯗꯨꯅ ꯑꯩ ꯅꯪꯒ ꯂꯩꯃꯤꯟꯅꯕ ꯉꯝꯂꯔꯣꯏ꯫" ꯃꯈꯣꯏꯗꯤ ꯑꯍꯜ ꯑꯣꯏꯔꯕꯅꯤ, ꯀꯌꯥ ꯀꯨꯏꯅꯕꯨ ꯍꯤꯡꯈꯤꯅꯤ? ꯃꯍꯥꯛ ꯆꯍꯤ 48 ꯁꯨꯔꯕꯅꯤ, ꯑꯗꯨꯒ ꯃꯇꯨ ꯑꯗꯨꯅ 42꯫ ꯑꯗꯨꯒꯨꯝꯕ ꯆꯍꯤ ꯃꯇꯥꯡ ꯑꯗꯨꯗ ꯃꯈꯣꯏꯗ ꯌꯨꯝ ꯊꯤꯕꯒꯤ ꯑꯋꯥꯕꯗꯣ ꯅꯪꯍꯜꯂꯨꯒꯗ꯭ꯔꯥ ꯍꯥꯏꯕ? ꯆꯍꯤ ꯌꯥꯝꯂꯦ ꯍꯥꯏꯕꯇꯅꯤ, ꯃꯈꯣꯏ ꯑꯅꯤ ꯑꯗꯣ ꯃꯁꯥ ꯌꯥꯝꯅ ꯀꯜꯂꯤꯕ ꯖꯥꯠꯅꯤ꯫ ꯃꯈꯣꯏꯅ ꯁꯤꯗ꯭ꯔꯤꯉꯩꯗ ꯑꯩꯈꯣꯏꯅ ꯑꯗꯨꯝ ꯍꯥꯟꯅ ꯁꯤꯕ꯭ꯔꯥ ꯈꯪꯄꯣꯟꯇꯦ꯫ ꯃꯗꯨꯁꯨ ꯈꯟꯅꯕ ꯌꯥꯕ ꯋꯥꯐꯝꯅꯤ꯫ ꯑꯗꯨꯕꯨ ꯑꯩꯈꯣꯏ ꯃꯇꯝ ꯈꯔꯗꯤ ꯍꯤꯡꯂꯤꯉꯩꯁꯤꯗ ꯂꯩꯃꯤꯟꯅꯕ ꯌꯥꯏꯗꯅ꯫ ꯄ꯭ꯔꯚꯥꯊꯤꯗꯣ ꯁꯥꯎꯒꯠꯂꯛꯏ꯫ "ꯅꯪꯒꯤ ꯋꯥꯐꯝ ꯑꯁꯤꯗ ꯑꯐ ꯅꯨꯡꯉꯥꯏꯒꯤ ꯋꯥ ꯌꯥꯎꯗꯦ꯫ ꯑꯩꯅ ꯁꯤꯜ ꯂꯥꯡꯗꯨꯅ ꯀꯣꯑꯣꯄꯔꯦꯇꯤꯚ ꯁꯣꯁꯥꯏꯇꯤ ꯑꯃꯗ ꯃꯤꯡ ꯆꯟꯁꯤꯟꯗꯨꯅ ꯃꯦꯝꯕꯔ ꯑꯣꯏꯁꯤꯜꯂꯦ꯫ ꯁꯣꯁꯥꯏꯇꯤ ꯑꯗꯨꯒꯤ ꯂꯝ ꯐꯪꯂꯦ꯫ ꯃꯗꯨꯗ ꯅꯍꯥꯛꯀꯤ ꯈꯨꯠ ꯑꯃꯠꯇ ꯌꯥꯎꯈꯤꯕ ꯅꯠꯇꯦ꯫ ꯂꯝ ꯑꯗꯣ ꯍꯧꯖꯤꯛ ꯂꯨꯄꯥ 60,000ꯗ ꯌꯣꯜꯂꯅꯤ ꯍꯥꯏꯔꯤ꯫ ꯑꯩꯈꯣꯏꯒꯤ ꯑꯔꯤꯕ ꯌꯨꯝ ꯑꯗꯣ ꯌꯣꯜꯂꯝꯂꯕꯗꯤ ꯐꯔꯣꯏꯗ꯭ꯔꯥ ꯍꯥꯏꯕ? ꯆꯍꯤ 3ꯒꯤ ꯃꯃꯥꯡꯗ ꯁꯣꯁꯥꯏꯇꯤꯅ ꯑꯩꯈꯣꯏꯗ ꯂꯨꯄꯥ 40,000ꯗ ꯄꯤꯔꯒꯦ ꯍꯥꯏꯔꯝꯂꯕꯅꯤ꯫ ꯍꯧꯖꯤꯛꯇꯤ ꯂꯨꯄꯥ 70,000 ꯌꯧꯈ꯭ꯔꯦꯗꯅ꯫ ꯉꯥꯡꯅꯔꯒ ꯁꯣꯁꯥꯏꯇꯤꯒꯤ ꯌꯨꯝ ꯑꯗꯣ ꯑꯩꯈꯣꯏꯅ 60,000ꯗ ꯂꯧꯕ ꯌꯥꯒꯅꯤ꯫ ꯅꯍꯥꯛꯀꯤ ꯄꯦꯟꯁꯟꯗꯒꯤ ꯂꯥꯛꯀꯗꯕ ꯄ꯭ꯔꯣꯚꯤꯗꯦꯟꯠ ꯐꯟꯗ, ꯒ꯭ꯔꯦꯇ꯭ꯌꯨꯏꯇꯤ ꯑꯃꯁꯨꯡ ꯀꯝꯃ꯭ꯌꯨꯇꯦꯗꯀꯤ ꯁꯦꯟꯐꯝꯁꯤꯡ ꯑꯗꯨꯅ ꯂꯝ ꯑꯗꯨ ꯂꯧꯁꯤꯟꯕ ꯌꯥꯔꯤꯕꯅꯤ꯫ ꯊꯥ ꯊꯥꯒꯤ ꯑꯣꯏꯅ ꯂꯥꯛꯀꯗꯕ ꯄꯩꯁꯥ ꯑꯗꯨꯅ ꯑꯩꯈꯣꯏ ꯑꯅꯤꯅ ꯍꯤꯡꯕꯗ ꯂꯦꯝ ꯄꯥꯅ ꯀꯣꯟꯅꯒꯅꯤ꯫ ꯅꯪꯁꯤ ꯑꯩꯈꯣꯏꯒꯤ ꯖꯥꯇꯤ ꯑꯁꯤꯒꯤ ꯐꯥꯏꯅꯥꯟꯁ ꯃꯤꯅꯤꯁꯇꯔ ꯑꯣꯏꯔꯝꯒꯗꯕ ꯖꯥꯠꯅꯤ꯫ ꯅꯪꯅ ꯏꯆꯝ ꯆꯝꯕ ꯏꯃꯨꯡ ꯑꯃꯒꯤ ꯌꯨꯝꯒꯤ ꯅꯨꯄꯤ ꯑꯃ ꯑꯣꯏꯅ ꯂꯩꯔꯝꯕꯁꯤ ꯂꯩꯕꯥꯛ ꯑꯁꯤꯒꯤ ꯑꯆꯧꯕ ꯃꯥꯡꯖꯕ ꯑꯃꯅꯤ ꯍꯦ꯫" ꯄ꯭ꯔꯚꯥꯊꯤꯅ, "ꯅꯪꯅ ꯍꯩꯕ ꯍꯥꯏꯕꯕꯨ ꯃꯤ ꯅꯣꯛꯅꯕ ꯑꯁꯤ ꯈꯛꯇꯅꯤ꯫ ꯑꯗꯨꯒꯨꯝꯕ ꯍꯩꯁꯤꯡꯂꯤꯕ ꯅꯪꯒꯤ ꯀꯣꯛꯇꯣ ꯀꯨꯝꯕꯀꯣꯅꯝꯒꯤ ꯌꯨꯝ ꯑꯗꯨꯗ ꯊꯥꯗꯔꯕꯗꯤ ꯐꯒꯗꯕ꯫ ꯒꯥꯔꯤ ꯇꯣꯡꯁꯤꯔꯣ? ꯀꯔꯤ ꯂꯝ ꯌꯧꯕꯤꯒꯗꯕꯅꯣ?" ꯑꯣꯛꯇꯣ ꯊꯧꯕ ꯅꯨꯄꯥ ꯑꯃꯅ, ꯁꯕꯦꯁꯟꯅ ꯆꯠꯅ ꯆꯠꯅ ꯃꯪꯂꯤꯕ ꯃꯪꯂꯥꯟ ꯑꯗꯣ ꯊꯨꯒꯥꯏꯔꯛꯂꯝꯃꯤ꯫ "ꯕꯁ ꯅꯠꯇ꯭ꯔꯒ ꯑꯣꯇꯣ ꯇꯣꯡꯂꯨꯗ꯭ꯔꯕꯁꯨ ꯌꯥꯔꯦꯗ꯫ ꯍꯥꯊꯨ ꯍꯥꯊꯨꯕ ꯊꯕꯛ ꯀꯔꯤꯁꯨ ꯂꯩꯇꯦ꯫ ꯉꯥꯍꯧ ꯉꯥꯍꯧ ꯈꯣꯡꯅ ꯑꯁꯨꯝ ꯆꯠꯈ꯭ꯔꯒ ꯂꯣꯏꯔꯦ꯫ ꯑꯩꯕꯨ ꯎꯕꯗ ꯃꯥꯃ ꯁꯪꯀꯔꯥ ꯏꯌꯥꯔꯗꯣ ꯍꯔꯥꯎꯕꯅ ꯂꯣꯏꯒꯗꯧꯔꯤꯕꯅꯤ꯫ ꯀꯗꯥꯏ ꯇꯥꯅ ꯊꯤꯟꯖꯔꯝꯃꯨꯒꯦ, ꯁꯥꯔ?" "ꯊꯥꯒꯠꯆꯔꯤ, ꯑꯩ ꯒꯥꯔꯤ ꯇꯣꯡꯖꯔꯔꯣꯏ꯫ ꯑꯩꯅ ꯌꯧꯒꯗꯕ ꯃꯐꯝꯗꯣ ꯂꯥꯞꯇ꯭ꯔꯦ, ꯈꯣꯡꯅ ꯑꯁꯨꯃꯛ ꯆꯠꯂꯒꯦ꯫" ꯃꯍꯥꯛꯅ ꯇꯧꯔꯤꯕꯁꯤꯕꯨ ꯆꯨꯝꯂꯤꯕꯔꯥ? ꯆꯍꯤ 48 ꯁꯨꯔꯕ ꯍꯅꯨꯕ ꯑꯃꯗ ꯌꯨꯝ ꯑꯁꯦ ꯊꯥꯗꯣꯛꯂꯝꯂꯒ ꯑꯇꯣꯞꯄ ꯚꯔꯥꯒꯤ ꯌꯨꯝ ꯊꯤꯔꯨꯔꯣ ꯍꯥꯏꯔꯨꯒꯗꯧꯔꯤꯕ? ꯍꯅꯨꯕꯗꯨꯅ ꯀꯔꯝꯅ ꯊꯤꯔꯨꯒꯗꯧꯔꯤꯕ? ꯁꯕꯦꯁꯟꯒꯤ ꯅꯤꯡꯖꯤꯡ ꯃꯥꯡꯖꯤꯟꯅꯕ ꯃꯇꯧ ꯑꯁꯦ ꯄ꯭ꯔꯚꯥꯊꯤꯅ ꯃꯥꯒꯤ ꯃꯔꯨꯞ ꯃꯄꯥꯡꯁꯤꯡꯗ ꯄꯥꯎꯗꯝꯂꯨꯔꯕꯗꯤ ꯅꯣꯛꯄꯨ ꯅꯣꯛꯅꯕꯤꯔꯛꯀꯅꯤ꯫ "ꯃꯗꯣ ꯀꯥꯟꯅꯗꯕ ꯋꯥꯈꯜꯅꯤ꯫ ꯌꯨꯝ ꯑꯁꯦ ꯅꯪꯒꯤꯅꯤ꯫ ꯃꯈꯣꯏꯅ ꯌꯨꯝ ꯑꯁꯤꯗ ꯆꯍꯤ 30ꯁꯨ ꯂꯩꯔꯛꯁꯅꯨ, 50ꯁꯨ ꯂꯩꯔꯛꯁꯅꯨ, ꯋꯥꯐꯝ ꯑꯁꯦ ꯍꯧꯗꯣꯛꯄꯗ ꯀꯔꯤ ꯇꯧꯏ ꯍꯥꯏꯕꯒꯦ? ꯅꯍꯥꯛ ꯍꯧꯖꯤꯛ ꯄꯩꯁꯥ ꯃꯊꯧ ꯌꯥꯝꯅ ꯂꯩꯔꯦ꯫ ꯃꯍꯥꯛꯅ ꯊꯥꯗ ꯂꯨꯄꯥ 50 ꯄꯤꯕ ꯌꯥꯕ ꯌꯨꯝ ꯑꯃ ꯊꯤꯖꯔꯨꯕ ꯌꯥꯏꯅ꯫ ꯀꯔꯤꯒꯤꯅꯣ ꯅꯪꯅ ꯅꯄꯨꯛꯅꯤꯡ ꯑꯗꯣ ꯑꯗꯨꯛ ꯌꯥꯝꯅ ꯅꯤꯡꯖꯤꯡ ꯃꯥꯡꯖꯤꯡꯅꯔꯤꯕ? ꯃꯄꯥꯅ ꯄꯤꯔꯝꯕ ꯌꯥꯊꯪ ꯉꯥꯛꯇꯕ ꯌꯥꯗꯦ ꯍꯥꯏꯕ ꯔꯥꯃꯥꯌꯣꯟꯒꯤ ꯃꯇꯝ ꯑꯗꯣ ꯍꯧꯖꯤꯛ ꯅꯠꯇ꯭ꯔꯕꯅꯤ꯫ ꯃꯨꯟꯅ ꯈꯜꯂꯨꯅꯦ, ꯁꯕꯦꯁꯟ꯫" ꯄ꯭ꯔꯚꯥꯊꯤꯒꯤ ꯃꯔꯨꯞ ꯃꯄꯥꯡ ꯀꯌꯥꯅ ꯍꯥꯏꯔꯛꯄꯒꯨꯝ ꯃꯅꯥꯀꯣꯡꯗ ꯇꯥꯔꯤ ꯁꯕꯦꯁꯟ ꯆꯠꯅ ꯆꯠꯅ꯫ ꯑꯃꯨꯛꯁꯨ ꯈꯜꯂꯤ, "ꯏꯄꯥꯅ ꯑꯩꯉꯣꯟꯗ ꯄꯤꯔꯝꯕ ꯌꯥꯊꯪ ꯑꯗꯣ ꯉꯥꯛꯄ ꯅꯠꯇ꯭ꯔꯒ ꯉꯥꯛꯇꯕꯒꯤ ꯋꯥꯅ ꯑꯃꯅꯤ꯫ ꯍꯅꯨꯕ ꯍꯅꯨꯕꯤ ꯃꯇꯩ ꯃꯅꯥꯎ ꯑꯁꯤꯗ ꯑꯩꯅ ꯃꯇꯧ ꯀꯔꯝꯅ ꯌꯨꯝ ꯑꯁꯤ ꯌꯣꯟꯊꯣꯛꯂꯒꯦ ꯍꯥꯏꯕꯒꯤ ꯋꯥꯐꯝ ꯍꯧꯗꯣꯛꯂꯒꯗꯧꯔꯤꯕ? ꯃꯁꯤꯒꯨꯝꯕ ꯑꯩꯅ ꯐꯥꯎꯔꯤꯕ ꯋꯥꯈꯜ ꯑꯁꯦ ꯃꯤꯑꯣꯏꯕ ꯑꯃꯅ ꯈꯟꯐꯝ ꯊꯣꯛꯇꯕ ꯋꯥꯈꯜ꯫" ꯁꯕꯦꯁꯟꯒꯤ ꯃꯔꯨꯞ ꯑꯃꯅ ꯍꯥꯏꯈꯤ, "ꯃꯁꯦ ꯃꯤꯑꯣꯏꯕꯒꯤ ꯊꯃꯣꯏ ꯅꯠꯇꯦ, ꯊꯃꯣꯏ ꯄꯥꯟꯗꯕꯒꯤ ꯋꯥꯅꯤ꯫ ꯗꯤꯜꯂꯤꯗ ꯂꯩꯕ ꯀꯣꯑꯣꯄꯔꯦꯇꯤꯚ ꯁꯣꯁꯥꯏꯇꯤ ꯑꯌꯥꯝꯕꯗꯤ ꯇꯧꯁꯤꯟꯅꯕ ꯉꯥꯛꯇꯅꯤ꯫ ꯑꯗꯨꯕꯨ ꯃꯁꯤꯒꯤ ꯁꯣꯁꯥꯏꯇꯤ ꯑꯁꯤꯃꯗꯤ ꯑꯁꯦꯡꯕꯅꯤ꯫ ꯅꯪꯁꯨ ꯃꯁꯤꯒꯤ ꯃꯦꯝꯕꯔ ꯑꯃꯅꯤ꯫ ꯅꯪꯅ ꯁꯦꯟꯐꯝ ꯑꯗꯣ ꯍꯧꯖꯤꯛ ꯄꯤꯕ ꯉꯝꯗ꯭ꯔꯕꯗꯤ ꯃꯇꯨꯡꯗ ꯑꯁꯤꯒꯨꯝꯕ ꯈꯨꯗꯣꯡꯆꯥꯕ ꯂꯥꯛꯂꯔꯣꯏ꯫ ꯑꯐꯕ ꯂꯥꯏꯕꯛ ꯑꯃ ꯑꯣꯏꯒꯗꯕꯗꯣ ꯅꯁꯥꯅ ꯃꯥꯡꯍꯟꯖꯕ ꯑꯣꯏꯔꯣꯏꯗ꯭ꯔꯣ?" ꯋꯥꯐꯝꯁꯤꯡ ꯑꯁꯦ ꯁꯕꯦꯁꯟꯒꯤ ꯃꯔꯨꯞ ꯃꯄꯥꯡꯁꯤꯡ ꯑꯗꯨꯅ ꯍꯧꯗꯣꯔꯛꯈꯤꯕꯅꯤ꯫ ꯂꯣꯏꯅꯅ ꯌꯨꯝ ꯑꯁꯦ ꯌꯣꯟꯊꯣꯛꯂꯨꯅꯅꯕꯒꯤꯗꯃꯛ, ꯋꯥꯐꯝ ꯑꯁꯤꯒꯤꯗꯃꯛ ꯃꯍꯥꯛ ꯉꯁꯤ ꯀꯨꯝꯕ ꯀꯣꯅꯝꯗ ꯂꯥꯛꯂꯤꯕꯅꯤ꯫ ꯆꯠꯂꯝꯗꯥꯏꯒꯤ ꯃꯇꯝꯗ ꯃꯥꯒꯤ ꯅꯨꯄꯤ ꯄ꯭ꯔꯚꯥꯊꯤꯅ ꯍꯥꯏꯔꯛꯈꯤ, "ꯃꯈꯣꯏꯒ ꯂꯩꯃꯤꯟ ꯆꯥꯃꯤꯟꯅꯔꯨꯅꯨ, ꯍꯣꯇꯦꯜꯒꯤ ꯀꯥ ꯑꯃ ꯋꯥꯏꯔꯒ ꯂꯩꯌꯨ꯫ ꯃꯈꯣꯏꯒꯤ ꯃꯅꯥꯛꯇ ꯆꯠꯂꯒ ꯑꯩꯈꯣꯏꯒꯤ ꯑꯣꯏꯔꯤꯕ ꯐꯤꯕꯝ ꯑꯁꯦ ꯈꯪꯍꯟꯗꯨꯅ ꯋꯥꯔꯤ ꯇꯧꯔꯨꯔꯣ꯫ ꯋꯥꯔꯤꯗꯣ ꯇꯥꯔꯒ ꯃꯈꯣꯏ ꯋꯥꯈꯜ ꯇꯥꯖꯔꯛꯀꯅꯤ꯫ ꯀꯨꯝꯕꯀꯣꯅꯝꯒꯤ ꯃꯐꯝ ꯑꯃꯗ ꯍꯦꯛꯇ ꯏꯔꯥꯏ ꯂꯥꯏꯅ ꯚꯔꯥꯒꯤ ꯌꯨꯝ ꯊꯤꯕ ꯐꯪꯒꯅꯤ ꯃꯈꯣꯏꯅ꯫ ꯌꯨꯝ ꯑꯁꯤꯗ ꯃꯈꯣꯏꯅ ꯐꯪꯂꯤꯕ ꯈꯨꯗꯣꯡꯆꯥꯕꯁꯤꯡ ꯑꯗꯣ ꯑꯇꯣꯞꯄ ꯌꯨꯝ ꯑꯃꯗꯗꯤ ꯃꯈꯣꯏꯅ ꯐꯪꯗꯕꯁꯨ ꯌꯥꯏ꯫ ꯑꯗꯨꯕꯨ ꯀꯔꯝꯗꯤ ꯇꯧꯅꯤ? ꯑꯇꯣꯞꯄ ꯄꯥꯝꯕꯩꯗꯤ ꯂꯩꯇꯦ ꯍꯥꯏꯕ꯫ ꯑꯍꯥꯟꯕꯗꯗꯤ ꯁꯕꯦꯁꯟ ꯍꯣꯇꯦꯜ ꯑꯃꯗ ꯂꯩꯒꯦ ꯈꯜꯂꯝꯃꯤ, ꯑꯗꯨꯕꯨ ꯃꯍꯥꯛꯅ ꯑꯗꯨꯝꯅ ꯇꯧꯔꯨꯔꯕꯗꯤ ꯃꯍꯥꯛꯁꯦ ꯑꯉꯛꯄ ꯃꯤ ꯃꯈꯜ ꯑꯃ ꯑꯣꯏꯅ ꯎꯈ꯭ꯔꯒꯅꯤ ꯍꯥꯏꯕꯁꯤ ꯃꯁꯥꯅ ꯈꯪꯖꯔꯛꯈꯤ꯫ ꯃꯍꯥꯛꯅ ꯃꯃꯥ ꯃꯄꯥ ꯎꯅꯒꯦ ꯍꯥꯏꯗꯨꯅ ꯃꯐꯝ ꯑꯁꯤꯗ ꯆꯍꯤ ꯈꯨꯗꯤꯡꯒꯤ ꯂꯥꯛꯈꯤꯕꯅꯤ꯫ ꯃꯗꯨꯗ ꯑꯍꯜ ꯑꯅꯤ ꯑꯗꯨꯁꯨ ꯌꯨꯝꯒꯤ ꯃꯤ ꯑꯃ ꯑꯣꯏꯅ ꯏꯀꯥꯏ ꯈꯨꯝꯅꯅ ꯂꯩꯃꯤꯟꯅꯔꯛꯈꯤꯕꯅꯤ꯫ ꯀꯔꯤꯒꯤꯗꯃꯛꯇ ꯃꯍꯥꯛꯅ ꯑꯇꯣꯞꯄ ꯃꯐꯝ ꯑꯃꯗ ꯂꯩꯔꯨꯒꯗꯧꯔꯤꯕꯅꯣ? ꯃꯈꯣꯏꯒꯤ ꯃꯅꯥꯛꯇ ꯂꯩꯃꯤꯟꯅꯔꯨꯔꯒ ꯋꯥꯐꯝ ꯈꯨꯗꯤꯡꯃꯛ ꯍꯧꯗꯣꯛꯇꯨꯅ ꯇꯥꯊꯣꯛ ꯇꯥꯁꯤꯟ ꯇꯧꯃꯤꯟꯅꯕꯗ ꯀꯔꯤ ꯑꯀꯥꯏꯕ ꯂꯩꯕꯒꯦ? ꯊꯥꯗ ꯂꯨꯄꯥ 50ꯗꯪ ꯄꯤꯕ ꯑꯐꯕ ꯌꯨꯝ ꯐꯪꯗꯕꯁꯨ ꯌꯥꯏ꯫ ꯑꯗꯨꯕꯨ ꯑꯍꯜ ꯑꯅꯤ ꯑꯗꯨꯅ ꯂꯨꯄꯥ ꯈꯔꯗꯪ ꯍꯥꯞꯀꯠꯄ ꯉꯝꯗ꯭ꯔꯕꯁꯨ ꯑꯩꯅ ꯃꯇꯦꯡ ꯄꯥꯡꯕꯤꯕꯗꯤ ꯀꯝꯗꯧꯕ? ꯊꯥꯒꯤ ꯚꯔꯥ ꯑꯗꯨ ꯂꯨꯄꯥ 80 ꯑꯣꯏꯔꯕꯗꯤ ꯑꯩꯅ ꯍꯥꯞꯀꯠꯄꯤꯒꯗꯧꯔꯤꯕꯁꯤ ꯂꯨꯄꯥ 30ꯗꯅꯤ꯫ ꯑꯗꯨꯕꯨ ꯋꯥꯐꯝ ꯑꯁꯦ ꯃꯥꯃ ꯁꯪꯀꯔꯥ ꯑꯌꯥꯔꯗꯗꯤ ꯈꯪꯍꯜꯂꯨꯕ ꯌꯥꯕ ꯅꯠꯇꯦ꯫ ꯃꯍꯥꯛꯅ ꯂꯩꯖꯔꯤꯕ ꯊꯥꯛ ꯑꯗꯣ ꯉꯥꯛꯄ ꯑꯣꯏꯅ ꯑꯁꯤꯒꯨꯝꯕ ꯋꯥꯐꯝ ꯑꯁꯤꯗꯤ ꯈꯛ ꯌꯥꯔꯛꯂꯣꯏ꯫ ꯑꯗꯨꯅ ꯑꯍꯜ ꯑꯁꯦ ꯈꯪꯍꯟꯗꯅ ꯌꯨꯝꯕꯨ ꯑꯗꯨꯒ ꯑꯩꯒꯇꯪ ꯂꯣꯟꯅ ꯌꯥꯁꯤꯟꯅꯕ ꯇꯥꯕꯅꯤ꯫ ꯑꯗꯨꯕꯨ ꯗꯤꯜꯂꯤꯗ ꯂꯩꯈ꯭ꯔꯒꯗꯕ ꯑꯩꯅ ꯊꯥ ꯈꯨꯗꯤꯡꯒꯤ ꯁꯨꯡꯁꯣꯏ ꯁꯣꯏꯗꯅ ꯂꯨꯄꯥ 30 30 ꯆꯥꯡ ꯅꯥꯏꯅ ꯊꯥꯔꯛꯀꯅꯤ ꯍꯥꯏꯕꯁꯤ ꯀꯅꯥꯅ ꯊꯥꯖꯒꯗꯧꯔꯤꯕ? ꯋꯥꯈꯜ ꯑꯁꯦ ꯈꯜꯂꯨꯕꯗ ꯁꯕꯦꯁꯟꯒꯤ ꯃꯀꯣꯛꯇꯣ ꯎꯔꯨ ꯎꯔꯨ ꯂꯩꯔꯛꯂꯝꯃꯤ꯫ ꯑꯗꯨꯒꯤꯁꯨ ꯃꯊꯛꯇ ꯃꯥꯒꯤ ꯅꯨꯄꯤ ꯄꯔꯕꯥꯊꯤꯅ ꯋꯥꯐꯝ ꯑꯁꯦ ꯈꯪꯂꯛꯂꯕꯗꯤ ꯍꯦꯛ ꯈꯪꯕꯒ ꯄꯩꯁꯥ ꯊꯥꯕꯗ ꯑꯊꯤꯡꯕ ꯊꯝꯂꯛꯀꯅꯤ꯫ ꯑꯁꯨꯝꯅ ꯆꯠꯊꯔꯤꯕ ꯊꯧꯔꯥꯡ ꯑꯁꯦ ꯁꯪꯀꯔꯥ ꯑꯌꯥꯔ ꯃꯁꯥꯃꯛꯁꯨ ꯌꯥꯎꯔꯤꯕꯅꯤ ꯍꯥꯏꯅ ꯄꯔꯕꯥꯊꯤꯅ ꯈꯟꯈꯤꯒꯅꯤ꯫ ꯑꯗꯨ ꯑꯣꯏꯔꯕꯗꯤ ꯑꯍꯜ ꯑꯗꯨꯗ ꯑꯩꯅ ꯍꯦꯟꯅ ꯏꯔꯥꯜ ꯂꯪꯁꯤꯟꯖꯕ ꯑꯣꯏꯅ ꯊꯣꯛꯂꯒꯅꯤ꯫ ꯁꯅꯤꯗꯤ ꯁ꯭ꯇ꯭ꯔꯤꯠꯇ ꯂꯩꯕ ꯌꯨꯝ ꯑꯗꯣ ꯌꯧꯕꯗ ꯁꯕꯦꯁꯟꯅ ꯎꯔꯦ꯫ ꯁꯪꯀꯔꯥ ꯑꯌꯥꯔ ꯑꯗꯣ ꯑꯔꯥꯝ ꯆꯧꯀ꯭ꯔꯤ ꯑꯃꯗ ꯐꯝꯂꯗꯨꯅ ꯄꯣꯊꯥꯔꯤ, ꯃꯃꯤꯠ ꯎꯏꯁꯤꯜꯂꯗꯨꯅ꯫ ꯃꯍꯥꯛ ꯇꯨꯝꯂꯤꯕꯔꯥ ꯅꯠꯇ꯭ꯔꯒ ꯀꯔꯤꯒꯨꯝꯕ ꯋꯥꯈꯜ ꯑꯃꯗ ꯂꯨꯞꯂꯤꯕꯔꯥ? ꯃꯇꯣꯡ ꯌꯥꯎꯗ꯭ꯔꯕ ꯁꯣꯜꯂꯕ ꯑꯍꯜ ꯑꯗꯨꯒꯤ ꯍꯛꯆꯥꯡꯒꯤ ꯐꯤꯕꯝ ꯑꯗꯨ ꯎꯔꯛꯄꯗ ꯁꯕꯦꯁꯟꯅ ꯈꯜꯂꯛꯏ, ꯃꯍꯥꯛꯀꯤ ꯅꯨꯄꯤ ꯄꯔꯕꯥꯊꯤꯅ ꯈꯜꯂꯤꯕ ꯋꯥꯈꯜ ꯑꯁꯤ ꯀꯌꯥꯗ ꯇꯝꯊꯤꯈ꯭ꯔꯕ꯫ ꯃꯃꯤꯠꯇꯨꯁꯨ ꯏꯀꯨꯠ ꯀꯨꯠꯁꯤꯜꯂꯦ꯫ ꯃꯍꯥꯛꯀꯤ ꯐꯤꯕꯝ ꯑꯗꯣ ꯋꯥꯆꯦꯠꯇ ꯃꯤꯍꯨꯜ ꯍꯨꯟꯕꯒꯨꯝꯂꯦ꯫ ꯑꯁꯤꯒꯨꯝꯕ ꯁꯣꯜꯂꯕ ꯑꯍꯜ ꯑꯁꯤꯗ ꯃꯇꯧ ꯀꯔꯝꯅ ꯌꯨꯝ ꯑꯁꯦ ꯊꯥꯗꯣꯛꯇꯨꯅ ꯆꯠꯂꯣ ꯍꯥꯏꯔꯨꯒꯗꯧꯔꯤꯕ? ꯁꯕꯦꯁꯟ ꯑꯗꯣ ꯌꯨꯝ ꯑꯗꯨꯗꯒꯤ ꯈꯣꯡ ꯊꯥꯡꯗꯣꯛꯈ꯭ꯔꯒꯦ ꯉꯥꯏꯍꯥꯛꯇꯪꯗꯨꯗ ꯈꯜꯂꯛꯏ꯫ ꯌꯨꯝ ꯃꯅꯨꯡꯗꯒꯤ ꯈꯣꯟꯖꯦꯜ ꯑꯃꯅ ꯊꯣꯔꯛꯏ, "ꯀꯅꯥꯅꯣ?" ꯁꯪꯀꯔꯥ ꯑꯌꯥꯔꯅ ꯃꯃꯤꯠ ꯄꯥꯡꯊꯣꯔꯛꯂꯒ ꯃꯄꯥꯟꯗ ꯂꯦꯞꯂꯤꯕ ꯅꯨꯄꯥ ꯑꯗꯨꯗ ꯁꯨꯛꯇꯣꯛꯇꯨꯅ ꯌꯦꯡꯂꯛꯏ꯫ "ꯀꯅꯥꯅꯣ ꯂꯥꯛꯂꯤꯕꯗꯣ? ꯑꯩꯕꯨ ꯀꯔꯤ ꯇꯧꯖꯧ ꯍꯥꯏꯕꯒꯦ?" ꯑꯍꯜ ꯑꯗꯨꯅ ꯁꯕꯦꯁꯟꯕꯨ ꯈꯪꯕ ꯉꯝꯗ꯭ꯔꯦ꯫ ꯃꯍꯥꯛꯀꯤ ꯃꯃꯤꯠꯇꯨ ꯌꯥꯝꯅ ꯁꯥꯊꯤꯅ ꯁꯣꯛꯆꯤꯜꯂꯦ꯫ "ꯑꯩ ꯂꯥꯜꯂꯦ, ꯑꯩꯅ ꯆꯪꯂꯛꯂꯤꯕ ꯌꯨꯝ ꯑꯁꯦ ꯁꯣꯏꯔ ꯃꯥꯜꯂꯦ"꯫ ꯑꯁꯤ ꯍꯥꯏꯗꯨꯅ ꯁꯕꯦꯁꯟꯗꯣ ꯃꯃꯥꯏ ꯂꯩꯊꯣꯔꯛꯇꯨꯅ ꯈꯣꯡ ꯊꯥꯡꯗꯣꯔꯛꯂꯦ꯫ ꯅꯨꯄꯤꯒꯤ ꯈꯣꯟꯖꯦꯜ ꯑꯃꯅ ꯃꯍꯥꯛꯀꯤ ꯈꯣꯡꯊꯥꯡ ꯑꯗꯨ ꯂꯦꯞꯍꯟꯈ꯭ꯔꯦ꯫ "ꯂꯥꯟꯗꯦ, ꯅꯪꯅ ꯆꯪꯂꯛꯂꯤꯕꯁꯦ ꯑꯆꯨꯝꯕ ꯌꯨꯝꯅꯤ꯫ ꯅꯪꯕꯨ ꯁꯕꯦꯁꯟ ꯅꯠꯇ꯭ꯔꯣ? ꯅꯪ ꯅꯁꯥꯒꯤ ꯌꯨꯝ ꯐꯥꯎꯕ ꯃꯁꯛ ꯈꯪꯗ꯭ꯔꯕ꯭ꯔꯣ? ꯌꯨꯝ ꯑꯁꯦ ꯂꯥꯜꯂꯤ ꯍꯥꯏꯅ ꯑꯃꯨꯛ ꯍꯟꯅ ꯍꯥꯏꯒꯅꯨ꯫ ꯂꯥꯛꯂꯤꯕꯁꯤ ꯁꯕꯦꯁꯟꯅꯤ, ꯗꯤꯜꯂꯤꯗꯒꯤꯅꯤ"꯫ ꯅꯨꯄꯤ ꯑꯗꯨꯅ ꯃꯄꯨꯔꯣꯏꯕꯗ ꯑꯔꯣꯏꯕꯒꯤ ꯋꯥꯍꯩꯁꯤꯡꯁꯦ ꯍꯥꯏꯈꯤ꯫ ꯍꯅꯨꯕꯤ ꯑꯗꯨꯅ ꯃꯍꯥꯛꯀꯤ ꯃꯁꯛꯇꯤ ꯁꯨꯛꯎ ꯎꯗꯅ ꯈꯣꯟꯖꯦꯜ ꯑꯗꯨ ꯈꯪꯂꯗꯨꯅ ꯏꯃꯨꯡꯗꯒꯤ ꯋꯥ ꯉꯥꯡꯂꯛꯄ ꯑꯗꯨꯗ ꯁꯕꯦꯁꯟ ꯑꯗꯣ ꯉꯛꯄꯅ ꯂꯣꯏꯈ꯭ꯔꯦ꯫ ꯍꯅꯨꯕꯤ ꯑꯗꯣ ꯅꯤꯂꯝꯕꯤ ꯀꯥꯏꯃꯥꯃꯤꯅꯤ꯫ ꯁꯕꯦꯁꯟꯅ ꯃꯍꯥꯛꯄꯨ ꯎꯅꯤꯡꯃꯟꯗꯨꯅ ꯌꯨꯝ ꯑꯗꯨꯗ ꯈꯣꯡ ꯑꯃꯨꯛ ꯊꯥꯡꯖꯤꯜꯂꯛꯏ꯫ ꯃꯃꯥꯡꯉꯩꯒꯤ ꯃꯇꯧꯗꯨꯃꯛꯅꯤ꯫ ꯃꯍꯥꯛꯀꯤ ꯃꯤꯅꯣꯛ, ꯃꯍꯥꯛꯀꯤ ꯃꯤꯑꯣꯛ ꯃꯤꯆꯥꯟ ꯐꯕꯤ ꯋꯥꯉꯥꯡ ꯋꯥꯇꯥ, ꯃꯍꯥꯛꯀꯤ ꯋꯥꯉꯥꯡ ꯁꯉꯥꯡꯗ ꯑꯍꯣꯡꯕ ꯂꯩꯇ꯭ꯔꯕꯁꯨ ꯍꯛꯆꯥꯡꯒꯤ ꯐꯤꯕꯝꯗꯗꯤ ꯌꯥꯝꯅ ꯍꯣꯡꯂꯝꯂꯦ꯫ ꯃꯁꯥꯗꯣ ꯌꯥꯝꯅ ꯁꯣꯛꯆꯤꯜꯂꯝꯂꯦ꯫ "ꯁꯕꯦꯁꯟ ꯅꯠꯇ꯭ꯔꯣ? ꯆꯪꯂꯛꯎꯗꯅ!" ꯁꯪꯀ꯭ꯔꯥ ꯑꯌꯥꯔꯅ ꯁꯣꯟꯖꯨꯅꯔꯕ ꯈꯣꯟꯖꯦꯜꯗ ꯍꯥꯏꯔꯛꯈꯤ꯫ ꯁꯕꯦꯁꯟꯅ ꯌꯨꯝ ꯑꯗꯨꯒꯤ ꯃꯌꯥꯏ ꯊꯥꯡꯕ ꯀꯥꯖꯥꯎ ꯑꯗꯨꯗ ꯆꯪꯂꯛꯂꯒ ꯊꯥꯔꯤꯕ ꯕꯦꯟꯆ ꯑꯗꯨꯗ ꯐꯝꯊꯔꯝꯃꯤ꯫ "ꯑꯩꯗꯤ ꯅꯥꯁꯦ ꯀꯌꯥ ꯐꯠꯇꯗꯨꯅ ꯐꯖꯅ ꯇꯥꯕ ꯉꯝꯗ꯭ꯔꯦ, ꯑꯗꯨꯅ ꯅꯪ ꯉꯥꯡꯂꯛꯎ", ꯁꯪꯀ꯭ꯔꯥ ꯑꯌꯥꯔꯅ ꯍꯥꯏꯔꯛꯈꯤ꯫ "ꯑꯣ, ꯃꯍꯥꯛꯅ ꯋꯥ ꯉꯥꯡꯕ ꯐꯥꯎꯕ ꯍꯧꯗ꯭ꯔꯤ, ꯅꯪꯅ ꯅꯥ ꯇꯥꯗ꯭ꯔꯦ ꯍꯥꯏꯔꯤꯕꯗꯣ ꯋꯥꯁꯤ" ꯍꯥꯏꯗꯨꯅ ꯃꯥꯒꯤ ꯅꯨꯄꯤ ꯃꯥꯃꯤ ꯑꯗꯣ ꯑꯉꯥꯡ ꯃꯆꯥꯒꯨꯝ ꯅꯣꯛꯂꯛꯈꯤ꯫ "ꯃꯥꯃ, ꯅꯍꯥꯛꯁꯦ ꯍꯛꯆꯥꯡ ꯌꯥꯝꯅ ꯁꯣꯛꯆꯤꯜꯂꯝꯂꯦ", ꯁꯕꯦꯁꯟꯅ ꯍꯥꯏꯔꯛꯈꯤ꯫ "ꯍꯣꯏ, ꯑꯍꯜ ꯑꯣꯏꯁꯤꯜꯂꯛꯄ ꯍꯥꯏꯕꯁꯤ ꯑꯁꯤꯅꯤꯗꯅ꯫ ꯆꯤꯇ꯭ꯔꯒꯨꯞꯇꯅ ꯑꯩꯒꯤ ꯐꯥꯏꯜ ꯑꯗꯣ ꯃꯥꯡꯍꯟꯕꯤꯈ꯭ꯔꯦꯗꯅ, ꯑꯗꯨꯅ ꯑꯩ ꯕꯣꯅꯁ ꯐꯪꯂꯕꯅꯤ", ꯅꯣꯛꯂꯗꯨꯅ ꯁꯪꯀ꯭ꯔꯥ ꯑꯌꯥꯔꯅ ꯍꯥꯏꯔꯛꯈꯤ꯫ ꯃꯥꯃꯤꯅ ꯃꯈꯥ ꯇꯥꯔꯛꯏ, "ꯀꯝꯗꯧꯔꯤ ꯁꯕꯦꯁꯟ? ꯅꯪꯁꯤ ꯉꯁꯤꯗꯤ ꯑꯩꯈꯣꯏꯗ ꯏꯀꯣꯏ ꯀꯣꯏꯕꯒꯨꯝ ꯊꯣꯛꯏ꯫ ꯆꯍꯤ 10ꯃꯨꯛ ꯑꯁꯤꯗ ꯅꯪꯒꯤ ꯁꯛꯐꯝ ꯑꯁꯦ ꯌꯥꯝꯅ ꯍꯣꯡꯂꯝꯂꯦ꯫ ꯑꯩꯅꯗꯤ ꯅꯪꯕꯨ ꯉꯁꯤ ꯐꯥꯎꯕ ꯆꯍꯤ 28ꯒꯤ ꯅꯍꯥ ꯑꯃꯒꯨꯝꯅ ꯈꯜꯂꯤ꯫ ꯃꯇꯝ ꯑꯗꯨꯗ ꯅꯪꯒꯤ ꯅꯁꯝ ꯑꯗꯣ ꯏꯈꯣꯏ ꯈꯣꯏꯔꯗꯅ꯫ ꯑꯗꯨꯝ ꯍꯥꯏꯅ ꯑꯁꯨꯝ ꯈꯟꯕꯤꯌꯨ, ꯑꯗꯨ ꯑꯣꯏꯔꯕꯗꯤ ꯑꯩ ꯅꯨꯡꯉꯥꯏꯔꯅꯤ", ꯁꯕꯦꯁꯟꯅ ꯍꯥꯏꯈꯤ꯫ ꯅꯪꯒꯤ ꯅꯄꯣꯠ ꯅꯆꯩꯁꯤꯡ ꯑꯗꯣ ꯏꯃꯨꯡꯗ ꯄꯨꯁꯤꯜꯂꯛꯇ꯭ꯔꯤꯕ ꯀꯔꯤꯒꯤꯅꯣ? ꯆꯠꯂꯣ, ꯏꯔꯨꯖꯊꯣꯛꯂꯨꯔꯣ꯫ ꯑꯩꯗꯤ ꯍꯥꯟꯅ ꯂꯨꯊꯣꯛꯂꯨꯔꯕꯅꯤ, ꯄꯨꯖꯥꯁꯨ ꯇꯧꯔꯨꯔꯕꯅꯤ꯫ ꯅꯪꯅ ꯏꯔꯨꯖꯕ ꯍꯦꯛ ꯂꯣꯏꯕꯒ ꯆꯥꯛ ꯆꯥꯅꯕ ꯇꯧꯁꯤ," ꯁꯪꯀꯔ ꯑꯌꯥꯔꯅ ꯍꯥꯏꯔꯛꯈꯤꯕꯅꯤ꯫ "ꯏꯔꯨꯖꯅꯕ ꯏꯁꯤꯡ ꯑꯁꯥꯕ ꯄꯥꯝꯕ꯭ꯔꯣ?" "ꯌꯥꯔꯦ, ꯒꯨꯍꯥꯒꯤ ꯏꯁꯤꯡꯅ ꯂꯨꯖꯔꯨꯔꯒꯦ꯫" ꯏꯔꯨꯖ ꯃꯥꯏꯊꯖꯗꯨꯅ ꯐꯤꯔꯣꯜ ꯍꯣꯡꯗꯣꯛꯂꯕ ꯃꯇꯨꯡꯗ ꯁꯕꯦꯁꯟꯅ ꯏꯃꯨꯡꯗ ꯆꯪꯂꯛꯄꯗ ꯕꯇꯥ ꯀꯨꯖꯝꯕꯨꯒꯤ ꯃꯅꯝ ꯆꯥꯛꯈꯨꯝꯂꯣꯝꯗꯒꯤ ꯄꯥꯏꯊꯣꯔꯛꯏ꯫ ꯃꯃꯤꯅ ꯃꯍꯥꯛꯀꯤꯗꯃꯛꯇ ꯍꯥꯏꯔꯤꯕ ꯑꯍꯥꯎꯕ ꯆꯤꯟꯖꯥꯛ ꯑꯁꯦ ꯁꯦꯝ ꯁꯥꯔꯤꯕꯅꯤ ꯍꯥꯏꯕ ꯁꯕꯦꯁꯟꯅ ꯈꯪꯂꯦ꯫ ꯆꯥꯛꯈꯨꯝꯂꯣꯝꯗ ꯆꯪꯗꯨꯅ, "ꯑꯩꯒꯤꯗꯃꯛꯇ ꯌꯥꯝꯅ ꯋꯥꯕꯤꯔꯦꯗ ꯏꯅꯦ꯫" "ꯀꯩꯗꯧꯕꯒꯤ ꯋꯥꯗꯧꯔꯤꯅꯣ? ꯅꯪꯅ ꯕꯇꯥ ꯀꯨꯖꯝꯕꯨ ꯑꯁꯦ ꯌꯥꯝꯅ ꯄꯥꯝꯖꯩ ꯍꯥꯏꯕꯁꯦ ꯈꯪꯗꯨꯅ ꯑꯩꯅ ꯊꯣꯡꯂꯤꯕꯅꯤ꯫ ꯑꯩꯈꯣꯏꯗꯤ ꯍꯧꯖꯤꯛ ꯑꯍꯜ ꯌꯥꯝꯅ ꯑꯣꯏꯔꯕꯅꯤ꯫ ꯅꯪꯒꯤ ꯃꯥꯃꯁꯨ ꯃꯁꯦ ꯏꯆꯥ ꯆꯥꯗ꯭ꯔꯕꯅꯤ꯫ ꯑꯩꯈꯣꯏꯗꯤ ꯁꯨꯛꯆꯥꯕꯨ ꯆꯥꯗ꯭ꯔꯦ ꯍꯥꯏꯕ ꯌꯥꯏ꯫ ꯏꯅꯦꯅ ꯊꯣꯡꯕ ꯕꯇꯥ ꯀꯨꯖꯝꯕꯨ ꯑꯁꯦ ꯃꯌꯥꯝꯗꯒꯤ ꯇꯣꯉꯥꯜꯂꯤ꯫ ꯑꯇꯩꯅ ꯊꯣꯡꯕꯒ ꯃꯥꯟꯅꯗꯦ꯫ ꯌꯥꯝꯅ ꯍꯥꯎꯏ꯫ ꯑꯩꯒꯤ ꯏꯃꯥꯅꯁꯨ ꯑꯁꯨꯝꯅ ꯍꯥꯏꯔꯝꯃꯤ꯫ ꯄ꯭ꯔꯚꯥꯊꯤꯕꯨ ꯀꯝꯗꯧꯔꯤꯕꯒꯦ? ꯑꯅꯥ ꯑꯌꯦꯛꯀꯥꯗꯤ ꯌꯥꯎꯗꯦꯗꯅ?" "ꯑꯅꯥ ꯑꯌꯦꯛ ꯌꯥꯎꯗꯦ꯫ ꯃꯍꯥꯛ ꯃꯥꯝꯃ ꯑꯃꯁꯨꯡ ꯏꯅꯦꯕꯨ ꯁꯣꯜꯍꯧꯏ꯫" "ꯅꯆꯥꯅꯨꯄꯤꯅ ꯀꯔꯤ ꯂꯝꯗ ꯂꯩꯕꯒꯦ?" "ꯕꯣꯝꯕꯦꯗ꯫" "ꯃꯥꯗꯤ ꯑꯉꯥꯡ ꯌꯥꯎꯗ꯭ꯔꯤꯕꯔꯥ?" "ꯍꯧꯖꯤꯛ ꯐꯥꯎꯕꯗꯤ ꯌꯥꯎꯗ꯭ꯔꯤ꯫ ꯈꯪꯗ꯭ꯔꯦ, ꯌꯨꯝ ꯀꯀꯥ ꯁꯥꯔꯕ ꯃꯇꯨꯡꯗ ꯄꯣꯛꯀꯗꯧꯔꯤꯕ꯭ꯔꯥ? ꯍꯧꯖꯤꯛꯀꯥꯟꯗꯤ ꯑꯉꯥꯡ ꯄꯪꯄꯣꯛꯇ ꯄꯣꯛꯄꯁꯦ ꯀꯌꯥ ꯎꯗ꯭ꯔꯦ꯫ ꯃꯗꯨꯅ ꯐꯔꯕꯅꯤ꯫ ꯆꯥꯛ ꯂꯣꯏꯔꯦ, ꯅꯪꯒꯤ ꯃꯥꯃꯒ ꯆꯥꯃꯤꯟꯅꯅꯕ ꯇꯧꯔꯔꯣ꯫" ꯁꯕꯦꯁꯟ ꯃꯍꯥꯛꯀꯤ ꯃꯥꯃ ꯁꯪꯀꯔꯥ ꯑꯌꯥꯔꯒꯤ ꯃꯅꯥꯛꯇ ꯂꯥꯛꯏ꯫ ꯁꯪꯀꯔꯥꯅ ꯍꯪꯂꯛꯏ, "ꯏꯔꯨꯖꯕ ꯂꯣꯏꯔꯕ꯭ꯔꯣ?" "ꯂꯣꯏꯔꯦ꯫" "ꯑꯗꯨꯗꯤ ꯆꯥꯛ ꯆꯥꯅꯕ ꯇꯧꯁꯤ꯫" ꯑꯁꯤ ꯍꯥꯏꯔꯒ ꯑꯍꯜ ꯑꯗꯨꯅ ꯃꯈꯥ ꯇꯥꯔꯛꯈꯤ, "ꯑꯩꯒꯤ ꯈꯨꯠꯁꯦ ꯑꯃꯨꯛꯇ ꯁꯝꯂꯨ ꯂꯥꯎ꯫ ꯊꯥ 6ꯃꯨꯛ ꯁꯨꯔꯦ ꯑꯩꯅ ꯆꯠꯄꯗ ꯃꯤꯒꯤ ꯃꯇꯦꯡ ꯂꯧꯔꯛꯂꯤꯕꯁꯤ꯫ ꯑꯩꯒꯤ ꯅꯨꯄꯤ ꯑꯁꯤꯁꯨ ꯃꯁꯥ ꯌꯥꯝꯅ ꯁꯣꯜꯂꯕꯅꯤ꯫ ꯇꯥꯏꯕꯪꯄꯥꯟ ꯊꯥꯗꯣꯛꯄꯁꯦ ꯑꯩꯅ ꯍꯥꯟꯒꯗꯧꯔꯤꯕ꯭ꯔꯥ, ꯃꯥꯅ ꯍꯥꯟꯒꯗꯧꯔꯤꯕ꯭ꯔꯥ ꯈꯪꯕ ꯅꯠꯇꯦ꯫ ꯅꯪꯅ ꯑꯩꯉꯣꯟꯗ ꯑꯏꯕ ꯆꯦꯔꯣꯜ ꯊꯥꯔꯛꯄꯗ ꯏꯔꯛꯈꯤꯗꯅ, ꯅꯪꯒꯤ ꯄꯥꯕꯨꯡ ꯑꯗꯨꯁꯨ ꯇꯨꯝꯅ ꯇꯨꯝꯅ ꯂꯩꯈꯤꯗꯕꯅꯤ꯫ ꯃꯍꯥꯛ ꯏꯁꯣꯔꯅ ꯆꯥꯟꯕꯤꯔꯕꯅꯤ꯫ ꯑꯗꯨꯝ ꯍꯥꯏꯅ ꯄꯨꯟꯁꯤ ꯂꯣꯏꯁꯤꯟꯕ ꯍꯥꯏꯕꯁꯦ ꯑꯐꯕ ꯃꯤꯑꯣꯏꯁꯤꯡꯗꯇ ꯊꯣꯛꯀꯜꯂꯤ꯫ ꯑꯩ ꯐꯩ ꯅꯠꯇ꯭ꯔꯒ ꯐꯠꯇꯦ ꯍꯥꯏꯕꯁꯤꯗꯤ ꯇꯥꯏꯕꯪꯒꯤ ꯃꯄꯨ ꯃꯍꯥꯛꯇꯅ ꯈꯪꯕꯅꯤ꯫ ꯑꯩꯅ ꯀꯅꯥ ꯑꯃꯠꯇꯒꯤ ꯃꯥꯡꯅꯕꯗꯤ ꯇꯧꯈꯤꯗ꯭ꯔꯤ꯫" ꯆꯥꯛꯈꯨꯝꯗ ꯃꯈꯣꯏ ꯆꯥꯛ ꯆꯥꯒꯗꯕꯒꯤ ꯐꯝꯃꯤꯟꯅꯔꯦ꯫ ꯁꯕꯦꯁꯟꯅ ꯈꯪꯉꯤ, ꯃꯁꯤꯒꯤ ꯆꯥꯛꯈꯨꯝ ꯑꯁꯦ ꯃꯈꯣꯏꯅ ꯁꯤꯖꯤꯟꯅꯔꯝꯕ ꯆꯥꯛꯈꯨꯝ ꯀꯥ ꯑꯗꯨꯅꯤ꯫ ꯁꯪꯀꯔ ꯑꯥꯌꯥꯔꯒꯤ ꯆꯥꯛꯈꯨꯝ ꯀꯥꯅ ꯊꯪꯅꯕꯁꯤꯗ ꯂꯩꯕꯅꯤ꯫ ꯑꯅꯤꯃꯛ ꯑꯆꯧꯕ ꯆꯥꯛꯈꯨꯝ ꯀꯥ ꯉꯥꯛꯇꯅꯤ꯫ ꯃꯊꯛꯀꯤ ꯐ꯭ꯂꯣꯔꯗ ꯀꯥ ꯑꯅꯤ ꯂꯩ, ꯃꯈꯥꯗꯅ ꯀꯥ ꯃꯔꯤ, ꯌꯨꯝꯒꯤ ꯃꯅꯤꯡꯗ ꯒꯨꯍꯥ ꯑꯃ, ꯑꯗꯨꯒ ꯂꯩꯀꯣꯜ ꯑꯃ꯫ ꯃꯍꯥꯛꯀꯤ ꯃꯃꯥ ꯃꯄꯥ ꯂꯩꯔꯤꯉꯩ ꯃꯇꯝ ꯑꯗꯨꯗ ꯁꯪꯀꯔ ꯑꯥꯌꯥꯔꯅ ꯀꯥ ꯑꯅꯤ ꯁꯤꯖꯤꯟꯅꯔꯝꯃꯤ꯫ ꯃꯈꯥꯗ ꯆꯥꯛꯈꯨꯝ ꯀꯥ ꯑꯃ, ꯑꯗꯨꯒ ꯃꯊꯛꯇ ꯇꯨꯝꯐꯝ ꯀꯥ ꯑꯃ꯫ ꯃꯍꯥꯛꯀꯤ ꯄꯥꯕꯨꯡꯅ ꯗꯤꯜꯂꯤ ꯆꯠꯂꯝꯗꯥꯏꯗ ꯌꯨꯝ ꯑꯗꯣ ꯁꯪꯀꯔ ꯑꯥꯌꯥꯔꯗ ꯁꯤꯟꯅꯔꯝꯃꯤ꯫ "ꯅꯪꯒꯤ ꯊꯥꯒꯤ ꯄꯤꯐꯝ ꯊꯣꯛꯄ ꯚꯥꯔꯥ ꯑꯗꯨꯇꯃꯛ ꯄꯤꯌꯨ꯫ ꯌꯨꯝ ꯑꯁꯦ ꯅꯤꯡꯊꯤꯅ ꯌꯦꯡꯁꯤꯟꯕꯤꯔꯝꯃꯨ꯫ ꯑꯩꯍꯥꯛ ꯃꯇꯝ ꯑꯃꯗ ꯍꯦꯛꯇ ꯍꯜꯂꯛꯀꯅꯤ꯫" "ꯅꯍꯥꯛꯅ ꯀꯥ ꯑꯁꯦ ꯊꯣꯡ ꯂꯣꯟꯗꯅ ꯊꯝꯂꯤꯕ ꯀꯔꯤꯒꯤꯅꯣ, ꯃꯥꯃ?" "ꯅꯈꯣꯏꯅ ꯌꯨꯝ ꯑꯁꯤꯗ ꯂꯩꯔꯔꯕ ꯃꯇꯝ ꯑꯗꯨꯗ ꯑꯩꯅ ꯑꯩꯒꯤ ꯀꯥ ꯑꯁꯤꯗ ꯂꯩꯒꯦ ꯍꯥꯏꯗꯨꯅ ꯆꯪꯕ ꯃꯇꯝꯗꯨꯗꯗꯤ ꯎꯐꯨꯜ ꯉꯥꯛꯇ ꯉꯥꯏꯔꯒꯅꯤ꯫ ꯑꯩꯈꯣꯏꯅ ꯂꯩꯔꯤ ꯃꯈꯩꯗꯤ ꯌꯨꯝ ꯑꯁꯤꯒꯤ ꯀꯥ ꯈꯨꯗꯤꯡꯃꯛ ꯂꯨꯅ ꯅꯥꯟꯅ ꯊꯝꯅꯤꯡꯏ꯫ ꯑꯩꯅ ꯁꯤꯕꯗ ꯌꯨꯝ ꯑꯁꯤꯗꯤ ꯑꯁꯨꯃꯛ ꯂꯩꯍꯧꯒꯅꯤ꯫ ꯑꯩꯒꯤ ꯍꯛꯆꯥꯡ ꯑꯁꯤꯁꯨꯅꯤ, ꯃꯇꯝ ꯈꯔ ꯂꯩꯔꯝꯕ ꯚꯥꯔꯥꯒꯤ ꯌꯨꯝꯒꯨꯝꯕꯅꯤ꯫" ꯁꯕꯦꯁꯟꯒꯤ ꯅꯨꯄꯤ ꯄꯔꯕꯥꯔꯊꯤꯅꯗꯤ ꯏꯁꯧ ꯀꯟꯅ ꯂꯥꯡꯍꯧꯔꯤꯕꯅꯤ꯫ "ꯅꯍꯥꯛꯅ ꯌꯨꯝ ꯑꯗꯣ ꯍꯅꯨꯕꯗꯨꯗ ꯄꯤꯊꯣꯛꯂꯕꯅꯤꯅꯦ, ꯁꯨꯞꯅꯒꯤ ꯂꯨꯄꯥ 50ꯗ꯫" "ꯑꯩꯅ ꯅꯠꯇꯦꯅꯦ, ꯄꯥꯕꯨꯡꯅ ꯁꯤꯟꯅꯔꯝꯕꯅꯤꯅꯦ꯫" "ꯑꯄꯪꯕ ꯃꯄꯥ ꯍꯥꯏꯕꯗꯨꯅꯤ, ꯅꯪꯅ ꯑꯄꯪꯕ ꯃꯆꯥ꯫" ꯕꯇꯥ ꯀꯨꯖꯨꯝꯕꯨ ꯑꯗꯨꯗꯤ ꯑꯣꯟꯊꯣꯛꯅ ꯍꯥꯎꯈ꯭ꯔꯦ꯫ "ꯑꯁꯨꯛ ꯀꯨꯏꯕꯁꯦ ꯑꯩꯍꯥꯛ ꯕꯇꯥ ꯀꯨꯖꯨꯝꯕꯨ ꯆꯥꯕ ꯐꯪꯂꯛꯇ꯭ꯔꯕꯅꯤ," ꯁꯕꯦꯁꯟꯅ ꯍꯥꯏꯔꯛꯈꯤ꯫ ꯃꯍꯥꯛꯀꯤ ꯃꯥꯃ ꯁꯪꯀꯔ ꯑꯥꯌꯥꯔꯅ ꯍꯪꯂꯛꯏ, "ꯊꯕꯛꯇꯒꯤ ꯄꯣꯊꯥꯒꯗꯕ ꯆꯍꯤ ꯀꯌꯥ ꯋꯥꯠꯂꯤ?" "ꯆꯍꯤ ꯐꯥꯗ꯭ꯔꯦ, ꯊꯥ 6ꯇ ꯉꯥꯏꯁꯤꯜꯂꯛꯂꯦ," ꯄꯥꯎꯈꯨꯝ ꯑꯗꯣ ꯃꯃꯤꯅ ꯑꯣꯏꯅ ꯈꯨꯝꯂꯛꯈꯤ꯫ ꯁꯕꯦꯁꯟꯅ ꯍꯅꯨꯕꯤ ꯑꯗꯨꯗ ꯏꯉꯛ ꯉꯛꯅ ꯌꯦꯡꯈꯠꯂꯛꯏ꯫ ꯃꯍꯥꯛꯅ ꯃꯇꯧ ꯀꯔꯝꯅ ꯈꯪꯂꯝꯂꯤꯕ? "ꯅꯍꯥꯛ ꯆꯍꯤ 58 ꯁꯨꯔꯕ ꯅꯠꯇ꯭ꯔꯥ? ꯅꯪꯒ ꯄꯔꯕꯥꯊꯤꯒꯅ ꯂꯨꯍꯣꯡꯕꯒꯤ ꯐꯤꯖꯣꯜ ꯁꯦꯠꯈꯤꯕꯗꯣ ꯉꯔꯥꯡ ꯈꯛꯇꯃꯛ ꯑꯣꯏꯔꯤꯕꯣꯏ ꯅꯤꯡꯏ꯫ ꯃꯇꯝ ꯑꯗꯨꯗ ꯑꯩꯍꯥꯛ ꯊꯕꯛꯇꯒꯤ ꯔꯤꯇꯥꯌꯔ ꯇꯧꯔꯛꯄꯗ ꯉꯥꯏꯔꯤ, ꯑꯗꯨꯒ ꯌꯨꯝ ꯑꯁꯤꯗ ꯚꯥꯔꯥ ꯄꯤꯗꯨꯅ ꯂꯩꯔꯛꯈꯤꯕꯅꯤ꯫ ꯍꯧꯖꯤꯛꯇꯤ ꯅꯍꯥꯛ ꯔꯤꯇꯥꯌꯔ ꯇꯧꯒꯗꯧꯔꯕ? ꯆꯍꯤ 30ꯕꯨ ꯃꯤꯀꯨꯞ ꯑꯃꯇꯪ ꯍꯧꯈꯤꯕꯒꯨꯝ ꯍꯧꯈ꯭ꯔꯕ꯫ ꯅꯪꯅ ꯊꯕꯛꯇꯨꯗꯒꯤ ꯍꯦꯛ ꯄꯣꯊꯥꯕꯒ ꯌꯨꯝ ꯑꯁꯤꯗ ꯂꯩꯔꯔꯣ꯫ ꯑꯩꯈꯣꯏ ꯑꯅꯤꯗꯤ ꯀꯥ ꯑꯅꯤꯈꯛꯇꯪ ꯂꯩꯔꯒ ꯑꯗꯨꯝ ꯌꯥꯔꯦ꯫ ꯅꯍꯥꯛꯀ ꯄꯔꯕꯥꯔꯊꯤꯒ ꯌꯨꯝ ꯑꯁꯤꯗ ꯂꯩꯔꯕꯗꯤ ꯑꯩꯈꯣꯏꯒꯤ ꯄ꯭ꯔꯣꯕ꯭ꯂꯦꯝ ꯑꯃꯠꯇ ꯂꯩꯔꯔꯣꯏ꯫ ꯌꯦꯡꯉꯨ ꯁꯕꯦꯁꯟ, ꯑꯩꯈꯣꯏꯅ ꯁꯤꯔꯕꯗꯤ ꯀꯅꯥꯅ ꯄꯣꯠꯂꯣꯏꯕꯤꯒꯅꯤ? ꯑꯩꯈꯣꯏꯒꯤꯅꯤ ꯍꯥꯏꯕ ꯃꯔꯤ ꯃꯇꯥ ꯑꯃꯠꯇꯁꯨ ꯂꯩꯕ ꯅꯠꯇꯦ꯫ ꯃꯥꯃꯤꯅ ꯍꯥꯏꯔꯛꯏ, "ꯅꯪꯅ ꯑꯗꯨꯝ ꯍꯥꯏꯅ ꯍꯥꯏꯔꯒ ꯍꯦꯛꯇ ꯌꯥꯒꯗꯕ ꯅꯠꯇꯦꯗ꯫ ꯃꯈꯣꯏꯗꯤ ꯗꯤꯜꯂꯤ ꯊꯥꯗꯣꯛꯄ ꯉꯝꯂꯔꯣꯏꯗꯕꯅꯤ꯫ ꯃꯈꯣꯏꯅꯕꯨ ꯃꯐꯝ ꯑꯁꯤꯗ ꯂꯩꯕꯤꯌꯨ ꯍꯥꯏꯕ ꯌꯥꯒꯗ꯭ꯔꯣ?" ꯁꯪꯀ꯭ꯔꯥꯌꯥꯔꯅ, "ꯃꯍꯥꯛꯅ ꯀꯨꯝꯕꯀꯣꯅꯝꯕꯨ ꯀꯩꯗꯧꯕꯒꯤ ꯅꯨꯡꯁꯤꯔꯣꯏꯗꯧꯔꯤꯕꯅꯣ? ꯃꯍꯥꯛ ꯃꯐꯝ ꯑꯁꯤꯗ ꯄꯣꯛꯄꯅꯤ, ꯃꯐꯝ ꯑꯁꯤꯗ ꯆꯥꯎꯔꯛꯈꯤꯕꯅꯤ, ꯃꯐꯝ ꯑꯁꯤꯗ ꯂꯩꯗꯨꯅ ꯁ꯭ꯀꯨꯜ ꯀꯥꯔꯛꯈꯤꯕꯅꯤ, ꯀꯣꯂꯦꯖ ꯇꯝꯂꯛꯈꯤꯕꯅꯤ, ꯒꯥꯟꯙꯤ ꯄꯥꯔꯛꯀꯤ ꯎ ꯋꯥꯁꯤꯡꯒꯤ ꯃꯔꯛꯇ ꯀꯣꯏꯆꯦꯟ ꯆꯦꯟꯗꯨꯅ ꯁꯥꯟꯅꯔꯛꯈꯤꯕꯅꯤ, ꯀꯥꯕꯦꯔꯤ ꯇꯨꯔꯦꯜꯗ ꯆꯣꯡꯊꯗꯨꯅ ꯏꯔꯣꯏꯔꯛꯈꯤꯕꯅꯤ꯫ ꯍꯥꯏꯌꯨꯅꯦ, ꯅꯪꯕꯨ ꯏꯔꯣꯏꯔꯛꯈꯤꯗꯕ꯭ꯔꯥꯅꯦ, ꯁꯕꯦꯁꯟ?" "ꯏꯔꯣꯏꯔꯛꯈꯤꯗꯦ꯫" "ꯀꯨꯝꯕꯀꯣꯅꯝꯗ ꯄꯣꯛꯂꯒ ꯑꯃꯗꯤ ꯆꯥꯎꯔꯛꯂꯒ ꯏꯔꯣꯏꯕ ꯍꯩꯇꯕ꯫ ꯒꯥꯟꯙꯤ ꯄꯥꯔꯛꯀꯤ ꯎꯈꯥ ꯋꯥꯈꯥꯗꯁꯨ ꯑꯩ ꯁꯥꯟꯅꯔꯛꯈꯤꯗꯦ꯫" ꯄꯥꯎꯈꯨꯝ ꯑꯗꯨꯅ ꯃꯍꯥꯛ ꯌꯥꯝꯅ ꯍꯩꯁꯤꯡꯅ ꯀꯨꯝꯕꯀꯣꯅꯝꯗꯒꯤ ꯅꯥꯟꯊꯣꯛꯄ ꯉꯝꯂꯦ ꯈꯟꯖꯈꯤ꯫ "ꯑꯩꯅ ꯅꯪꯕꯨ ꯎꯈꯤꯕꯗꯣ ꯃꯇꯝ ꯑꯗꯨꯗ ꯅꯍꯥꯛ ꯆꯍꯤ 28 ꯁꯨꯔꯦ꯫ ꯅꯍꯥꯛꯀꯤ ꯑꯉꯥꯡ ꯑꯣꯏꯔꯤꯉꯩꯒꯤ ꯄꯨꯟꯁꯤ ꯑꯗꯨꯗꯤ ꯑꯩꯅ ꯈꯪꯂꯨꯕ ꯅꯠꯇ꯭ꯔꯦ꯫ ꯑꯩꯅ ꯀꯨꯝꯕꯀꯣꯅꯝꯗ ꯂꯩꯔꯛꯈꯤꯕꯒꯤ ꯃꯔꯝꯗꯤ ꯑꯩ ꯃꯐꯝ ꯑꯁꯤꯗ ꯄꯣꯛꯄꯅꯤ, ꯃꯐꯝ ꯑꯁꯤꯗ ꯆꯥꯎꯔꯛꯄꯅꯤ꯫ ꯅꯍꯥꯛꯀꯤ ꯅꯄꯥꯕꯨꯡꯗꯒꯤ ꯑꯩꯅ ꯍꯦꯟꯅ ꯂꯥꯏꯕꯛ ꯐꯔꯕꯅꯤ꯫ ꯅꯍꯥꯛꯀꯤ ꯅꯄꯥꯕꯨꯡꯒꯤ ꯊꯋꯥꯏ ꯌꯥꯎꯗ꯭ꯔꯕ ꯍꯛꯆꯥꯡ ꯑꯗꯣ ꯀꯥꯕꯦꯔꯤ ꯇꯨꯔꯦꯜꯒꯤ ꯇꯣꯔꯕꯥꯟꯗ ꯄꯣꯠꯂꯣꯏꯕ ꯐꯪꯈꯤꯗ꯭ꯔꯕꯅꯤ꯫ ꯑꯩꯗꯤ ꯐꯪꯂꯒꯅꯤ꯫ ꯀꯥꯕꯦꯔꯤ ꯇꯣꯔꯕꯥꯟꯗ ꯄꯣꯠꯂꯣꯏꯕꯗꯤ ꯌꯥꯏ, ꯑꯗꯨꯕꯨ ꯌꯨꯝ ꯑꯁꯤꯗ ꯁꯤꯕ ꯍꯥꯏꯕꯗꯨꯗꯤ ꯑꯣꯏꯔꯔꯣꯏ꯫" ꯇꯟꯖꯥꯗꯨꯗ ꯃꯥꯃꯤꯅ ꯍꯥꯏꯔꯛꯈꯤ꯫ ꯁꯕꯦꯁꯟꯅ ꯃꯥꯃꯤꯗ ꯏꯉꯛ ꯉꯛꯅ ꯌꯦꯡꯈꯤ꯫ ꯃꯥꯃꯤꯒꯤ ꯃꯃꯥꯏ ꯑꯗꯨ ꯁꯕꯦꯁꯟꯗꯒꯤ ꯂꯩꯊꯣꯛꯈꯤ꯫ ꯁꯪꯀ꯭ꯔꯥꯌꯥꯔꯅ ꯍꯪꯂꯛꯈꯤ, "ꯀꯔꯤꯅꯣ ꯅꯪꯅ ꯍꯥꯏꯔꯤꯕꯗꯨꯕꯣ?" "ꯀꯔꯤ ꯑꯃꯠꯇ ꯈꯜꯂꯨꯅꯨ, ꯆꯥꯛ ꯆꯥꯕꯗꯨ ꯂꯣꯏꯁꯤꯜꯂꯣ, ꯑꯩ ꯑꯃꯨꯛ ꯆꯥꯅꯕ ꯇꯧꯔꯒꯦ꯫" ꯁꯕꯦꯁꯟꯒꯤ ꯃꯅꯦ ꯁꯛꯂꯕꯤ ꯅꯤꯂꯥ ꯃꯥꯃꯤꯅ ꯑꯔꯣꯟꯕ ꯋꯥꯐꯝꯁꯤꯡ ꯑꯁꯦ ꯀꯔꯝꯅ ꯈꯪꯂꯤꯕ? ꯃꯍꯥꯛꯅ ꯊꯕꯛꯇꯒꯤ ꯄꯣꯊꯥꯒꯗꯕ ꯊꯥ 6 ꯈꯛꯇ ꯉꯥꯏꯔꯦ ꯍꯥꯏꯕꯁꯨ ꯈꯪꯕ, ꯑꯗꯨꯒ ꯃꯄꯨꯔꯣꯏꯕꯒꯤ ꯁꯤꯐꯝꯁꯨ ꯌꯨꯝ ꯑꯁꯤꯗ ꯑꯣꯏꯔꯣꯏ ꯍꯥꯏꯕꯁꯨ ꯈꯪꯂꯕ꯫ ꯃꯁꯤꯅ ꯇꯥꯛꯄꯗꯤ ꯋꯥ ꯑꯃ ꯂꯩꯔꯦ꯫ ꯄ꯭ꯔꯚꯥꯊꯤꯅ ꯃꯉꯣꯟꯗ ꯃꯥꯡꯖꯧꯅꯅ ꯑꯏ ꯆꯦꯔꯣꯜ ꯊꯥꯔꯛꯂꯝꯒꯅꯤ꯫ ꯃꯥꯃꯗꯤ ꯋꯥꯐꯝ ꯑꯁꯦ ꯀꯔꯤꯃꯠꯇ ꯈꯪꯕ ꯅꯠꯇꯦ꯫ ꯆꯥꯛ ꯆꯥꯕ ꯇꯣꯛꯇꯨꯅ ꯁꯪꯀꯔꯥꯌꯥꯔ ꯑꯃꯁꯨꯡ ꯁꯕꯦꯁꯟ ꯃꯈꯨꯠ ꯃꯁꯥ ꯍꯥꯝꯗꯣꯛꯂꯦ꯫ ꯑꯗꯨꯗꯒꯤ ꯑꯍꯜ ꯑꯗꯨꯅ ꯑꯔꯥꯝ ꯆꯧꯀ꯭ꯔꯤꯗ, ꯑꯗꯨꯒ ꯁꯕꯦꯁꯟꯅ ꯕꯦꯟꯁꯇ ꯐꯝꯂꯦ꯫ ꯇꯁꯦꯡꯅꯃꯛ ꯁꯪꯀꯔꯥꯌꯥꯔꯗꯤ ꯃꯃꯤꯅ ꯉꯥꯡꯊꯣꯔꯛꯂꯤꯕ ꯋꯥꯁꯤꯡ ꯑꯗꯨꯒꯤ ꯅꯨꯡꯗ ꯀꯔꯤ ꯂꯩꯕꯒꯦ ꯈꯪꯕ ꯅꯠꯇꯦ꯫ ꯃꯍꯥꯛꯅ ꯃꯥꯃꯤꯗ ꯍꯪꯈꯤꯕ ꯋꯥꯍꯪ ꯑꯗꯨꯒꯤ ꯄꯥꯎꯈꯨꯝ ꯐꯪꯈꯤꯗ꯭ꯔꯦ꯫ ꯋꯥ ꯃꯈꯥ ꯇꯥꯔꯛꯈꯤꯗ꯭ꯔꯦ, ꯇꯨꯃꯤꯟꯅ ꯂꯩꯈ꯭ꯔꯦ꯫ ꯁꯕꯦꯁꯟꯅ ꯈꯪꯂꯛꯈꯤ, ꯁꯪꯀꯔ ꯑꯌꯥꯔ ꯇꯨꯝꯈ꯭ꯔꯦ꯫ ꯃꯥꯒꯤ ꯅꯨꯄꯤ ꯄꯔꯕꯥꯊꯤꯅ ꯃꯉꯣꯟꯗ ꯍꯥꯏꯈꯤꯕ ꯂꯩ, "ꯃꯥꯃꯤꯗ ꯑꯩ ꯆꯦꯔꯣꯜ ꯊꯥꯒꯅꯤ, ꯑꯗꯨꯕꯨ ꯃꯥꯒꯤꯗꯣ ꯄꯪꯍꯥꯏ ꯍꯥꯏꯔꯤꯕꯅꯤ", ꯈꯟꯗꯣꯛꯈꯤ꯫ ꯄꯔꯕꯥꯊꯤꯅ ꯅꯨꯡꯁꯥ ꯊꯤꯈꯤ꯫ ꯃꯄꯨꯔꯣꯏꯕꯅ ꯀꯨꯝꯕꯀꯣꯅꯝ ꯍꯦꯛ ꯌꯧꯕꯒ ꯃꯄꯨꯛꯅꯤꯡ ꯑꯣꯟꯈ꯭ꯔꯒꯅꯤ꯫ ꯀꯔꯤꯒꯨꯝꯕ ꯋꯥ ꯑꯃꯠꯇꯁꯨ ꯍꯧꯗꯣꯛꯄ ꯉꯝꯂꯔꯣꯏ꯫ ꯑꯗꯨꯒ ꯃꯍꯥꯛꯅ ꯄꯥꯝꯈꯤ ꯅꯤꯂꯥ ꯃꯃꯤꯗ ꯃꯈꯣꯏꯒꯤ ꯑꯄꯥꯝꯕꯗꯣ ꯍꯥꯟꯅ ꯈꯪꯍꯟꯈꯤꯕ꯫ ꯃꯃꯤ ꯆꯥꯛ ꯇꯣꯛꯂꯦ, ꯊꯣꯔꯛꯂꯦ, ꯑꯗꯨꯒ ꯁꯕꯦꯁꯟꯒꯤ ꯃꯅꯥꯛꯇ ꯐꯝꯂꯔꯦ꯫ ꯁꯕꯦꯁꯟꯅ ꯍꯪꯉꯤ, "ꯄꯔꯕꯥꯊꯤꯅ ꯑꯩ ꯆꯦꯔꯣꯜ ꯏꯔꯛꯄꯔꯥ ꯏꯅꯦ?" "ꯍꯣꯏ, ꯃꯗꯨꯗ ꯑꯩ ꯀꯔꯤꯁꯨ ꯈꯟꯗꯦ꯫ ꯅꯪꯅ ꯌꯨꯝ ꯑꯁꯦ ꯂꯨꯄꯥ 70,000ꯗ ꯌꯣꯟꯒꯦ ꯈꯜꯂꯕꯗꯤ ꯌꯣꯟꯈ꯭ꯔꯣ꯫ ꯗꯤꯜꯂꯤꯗ ꯅꯪꯒꯤ ꯌꯨꯝ ꯑꯃ ꯂꯩꯒꯗꯧꯔꯤꯕ ꯅꯠꯇ꯭ꯔꯣ?" "ꯑꯗꯨꯗꯤ ꯏꯅꯦꯒ ꯃꯥꯃꯒꯅ ꯀꯗꯥꯏꯗ?" "ꯑꯩꯈꯣꯏꯒꯤꯗꯃꯛꯇ ꯀꯔꯤ ꯑꯃꯠꯇ ꯋꯥꯔꯨꯒꯅꯨ꯫ ꯑꯩꯈꯣꯏꯅ ꯊꯣꯛꯄ ꯇꯧꯒꯅꯤ꯫ ꯃꯍꯥꯛꯇꯅ ꯈꯪꯉꯤ, ꯑꯩꯈꯣꯏ ꯑꯁꯦ ꯃꯤꯊꯨꯡꯅꯤ꯫ ꯇꯧꯕꯇꯕꯨ ꯊꯥꯅꯕ ꯃꯇꯝꯗꯒꯤ ꯍꯦꯟꯅ ꯂꯩꯔꯕ꯫" "ꯃꯍꯥꯛ ꯍꯥꯏꯕꯕꯨ ꯀꯅꯥꯅꯣ?" "ꯃꯍꯥꯛ꯫" ꯍꯅꯨꯕꯤꯗꯨꯒꯤ ꯃꯈꯨꯠꯇꯣ ꯌꯨꯝ ꯑꯗꯨꯗꯒꯤ ꯎꯔꯤꯕ ꯂꯥꯏꯁꯪ ꯑꯗꯨꯗ ꯃꯈꯨꯠ ꯊꯤꯜꯂꯝꯃꯤ꯫ "ꯑꯩꯒꯤ ꯋꯥ ꯑꯁꯤ ꯇꯥꯕꯤꯌꯨ꯫ ꯅꯈꯣꯏꯅ ꯌꯨꯝ ꯑꯁꯤꯗ ꯂꯩꯔꯛꯂꯤꯕꯁꯦ ꯐꯅ ꯀꯨꯏꯔꯕꯅꯤ꯫ ꯑꯩꯅ ꯑꯩꯒꯤ ꯃꯊꯧ ꯇꯥꯕ ꯄꯩꯁꯥꯗꯨꯒꯤꯗꯃꯛ ꯑꯇꯣꯞꯄ ꯊꯧꯔꯥꯡ ꯑꯃ ꯄꯥꯏꯈꯠꯂꯒꯦ꯫" "ꯄꯪꯒꯅꯨ꯫ ꯄꯔꯕꯥꯊꯤꯅ ꯈꯜꯂꯤꯕ ꯋꯥꯈꯜ ꯄꯨꯝꯕ ꯑꯩ ꯈꯪꯂꯦ꯫ ꯅꯪꯒꯤ ꯑꯄꯥꯝꯕ ꯃꯃꯜꯗ ꯌꯨꯝ ꯑꯁꯦ ꯌꯣꯟꯈ꯭ꯔꯣ꯫ ꯏꯅꯦꯅ ꯍꯥꯏꯔꯛ, ꯃꯥꯃꯗꯤ ꯌꯨꯝ ꯑꯁꯤꯗ ꯁꯤꯕ ꯄꯥꯝꯃꯤ, ꯑꯗꯨꯒ ꯀꯥꯕꯦꯔꯤꯒꯤ ꯇꯣꯔꯕꯥꯟꯗ ꯄꯣꯠꯂꯣꯏꯕ꯫" "ꯃꯍꯥꯛꯀꯤ ꯑꯄꯥꯝꯕꯗꯣ ꯃꯅꯤꯡ ꯊꯨꯡꯖꯔꯁꯅꯨ, ꯑꯩ ꯑꯌꯦꯠꯄ ꯄꯤꯔꯔꯣꯏ", ꯁꯕꯦꯁꯟꯅ ꯍꯥꯏꯔꯛꯄꯅꯤ꯫ ꯃꯥꯃꯤꯅ, "ꯅꯪꯅ ꯃꯃꯜ ꯉꯥꯡꯅꯔꯨꯔꯕ ꯅꯨꯄꯥ ꯑꯗꯨꯗꯗꯤ ꯀꯔꯤ ꯍꯥꯏꯔꯨꯒꯗꯧꯔꯤꯕ?" "ꯑꯩꯅ ꯍꯥꯏꯔꯨꯒꯅꯤ, ꯌꯨꯝ ꯑꯁꯦ ꯌꯣꯜꯂꯔꯣꯏ꯫ ꯅꯪ ꯈꯪꯕ꯭ꯔꯥ, ꯂꯩꯔꯛ ꯑꯁꯤꯗ ꯃꯍꯥꯛꯅ ꯌꯨꯝ ꯀꯌꯥ ꯂꯩꯁꯤꯟꯈ꯭ꯔꯕꯒꯦ ꯍꯥꯏꯕ?" "ꯈꯪꯗꯦ꯫" "ꯃꯔꯤꯅꯤ꯫ ꯃꯁꯤꯒꯤ ꯌꯨꯝ ꯑꯁꯤꯒ ꯃꯉꯥ ꯁꯨꯒꯗꯧꯔꯤꯕꯅꯤ꯫ ꯃꯍꯥꯛꯀꯤ ꯄꯩꯁꯥꯁꯤꯡ ꯑꯗꯣ ꯍꯤꯗꯥꯛ ꯃꯅꯥ ꯂꯂꯣꯜꯂꯒ ꯇꯥꯜꯂꯛꯄ ꯁꯦꯟꯐꯝꯅꯤ꯫ ꯅꯪ ꯈꯪꯂꯕ꯭ꯔꯣ, ꯌꯨꯝ ꯑꯁꯤꯒꯤ ꯃꯃꯜ ꯍꯧꯖꯤꯛ ꯀꯌꯥ ꯑꯣꯏꯒꯅꯤ?" "ꯂꯥꯈ 1꯫" "ꯌꯨꯝ ꯑꯁꯤꯒꯤ ꯅꯠꯇꯦ, ꯌꯨꯝꯐꯝ ꯑꯁꯤꯒꯤꯗꯃꯛꯇꯅꯤ꯫ ꯀꯨꯝꯕꯀꯣꯅꯝꯒꯤ ꯃꯌꯥꯏꯃꯛꯇꯗꯅꯤ ꯌꯨꯝꯐꯝ ꯑꯁꯤꯅ ꯂꯩꯔꯤꯕꯁꯤ꯫" "ꯏꯅꯦꯅ ꯍꯥꯏꯔꯤꯕꯁꯤ ꯑꯩꯅ ꯌꯨꯝ ꯑꯁꯦ ꯂꯥꯈ 1ꯗ ꯍꯥꯏꯅꯔꯣꯁꯤꯔꯥ?" "ꯍꯥꯏꯔꯨꯅꯨ꯫ ꯃꯍꯥꯛꯇꯣ ꯉꯔꯥꯡ ꯃꯐꯝ ꯑꯁꯤꯗ ꯂꯥꯛꯂꯝꯃꯤ꯫ ꯅꯪꯒꯤ ꯃꯥꯃꯗꯤ ꯍꯧꯖꯤꯛ ꯇꯨꯝꯂꯤꯕ ꯑꯁꯤꯒꯨꯝ ꯑꯁꯨꯝ ꯇꯨꯝꯗꯨꯅ ꯂꯩꯔꯤꯉꯩ ꯃꯇꯝꯗꯅꯤ꯫ ꯃꯍꯥꯛ ꯍꯧꯖꯤꯛꯀꯥꯟꯁꯦ ꯉꯥꯏꯍꯥꯛ ꯇꯨꯝ, ꯉꯥꯏꯍꯥꯛ ꯍꯧꯒꯠ ꯇꯧꯗꯨꯅ ꯂꯩꯔꯕꯅꯤ꯫ ꯃꯍꯥꯛ ꯋꯦꯇꯤꯡ ꯔꯨꯝꯗ ꯇ꯭ꯔꯦꯟ ꯂꯥꯛꯄ ꯉꯥꯏꯔꯤ, ꯑꯗꯨꯕꯨ ꯇ꯭ꯔꯦꯟꯗꯤ ꯌꯧꯔꯛꯇ꯭ꯔꯤ꯫ ꯅꯨꯃꯤꯠ 4ꯅꯤꯒꯤ ꯃꯃꯥꯡꯗ ꯑꯩꯅ ꯄꯔꯕꯥꯔꯊꯤꯗꯒꯤ ꯑꯏ ꯆꯦꯔꯣꯜ ꯍꯦꯛ ꯐꯪꯕꯒ ꯑꯩꯅ ꯍꯥꯏꯈꯤ, ꯁꯕꯦꯁꯟꯅ ꯃꯐꯝ ꯑꯁꯤꯗ ꯂꯥꯛꯄꯗ ꯑꯩꯈꯣꯏꯒ ꯎꯅꯒꯅꯤ꯫ ꯑꯩꯈꯣꯏꯕꯨ ꯎꯕꯗꯒꯤꯗꯤ ꯌꯨꯝ ꯑꯁꯦ ꯌꯣꯟꯕꯒꯤ ꯋꯥꯐꯝ ꯇꯣꯛꯊꯣꯛꯂꯒ ꯃꯍꯥꯛ ꯍꯟꯈꯤꯒꯅꯤ꯫ ꯃꯍꯥꯛꯅ ꯌꯨꯝ ꯑꯁꯦ ꯌꯣꯟꯅꯅꯕꯒꯤ ꯄꯥꯝꯕꯩ ꯑꯃꯇꯪꯗꯤ ꯂꯩ꯫ ꯀꯔꯤ ꯄꯥꯝꯕꯩꯅꯣ? ꯃꯍꯥꯛꯅ ꯍꯪꯂꯛꯈꯤ꯫ ꯍꯧꯖꯤꯛ ꯌꯨꯝ ꯑꯁꯤꯒꯤ ꯃꯃꯜ ꯂꯨꯄꯥ ꯂꯥꯈ 1 ꯌꯧꯔꯕꯅꯤ꯫ ꯑꯩꯉꯣꯟꯗ 30,000 ꯄꯤꯔꯕꯗꯤ ꯌꯨꯝ ꯑꯁꯦ ꯊꯥꯗꯣꯛꯀꯅꯤ, ꯑꯩꯅ ꯍꯥꯏꯈꯤ꯫ ꯃꯗꯨꯗ ꯃꯍꯥꯛ ꯌꯥꯈ꯭ꯔꯕꯅꯤ꯫ ꯅꯪꯅ ꯍꯥꯏꯔꯨꯒꯗꯕ ꯋꯥꯐꯝꯗꯤ ꯃꯤꯑꯣꯏꯕꯒꯤ ꯋꯥꯈꯜꯂꯣꯟ ꯑꯃꯗꯤ ꯑꯁꯤꯒꯨꯝꯕ ꯃꯊꯣꯡ ꯍꯨꯛꯇꯕ ꯊꯕꯛ ꯑꯁꯤꯒꯤ ꯃꯇꯥꯡꯗꯅꯤ꯫ ꯋꯥꯐꯝꯁꯤ ꯆꯨꯝꯂꯕ꯭ꯔꯥ? ꯅꯪꯁꯨ ꯆꯠꯂꯒ ꯍꯪꯉꯨꯕ ꯌꯥꯏꯅ꯫ ꯏꯅꯦ, ꯋꯥꯐꯝꯁꯦ ꯑꯩ ꯊꯥꯖꯕ ꯉꯝꯗꯦ꯫ ꯏꯅꯦꯅ ꯍꯥꯏꯔꯤꯕꯗꯨꯕꯨꯗꯤ ꯆꯨꯝꯂꯝꯕ ꯌꯥꯏ꯫ ꯐꯤꯗꯝꯅꯐꯝ ꯑꯃꯗꯤ ꯃꯤꯑꯣꯏꯕꯒꯤ ꯋꯥꯈꯜꯂꯣꯟ ꯑꯁꯤꯗ ꯇꯥꯏꯑꯣꯟꯅꯕ ꯌꯥꯝꯅ ꯂꯩ꯫ ꯑꯩ ꯃꯤ ꯑꯗꯨꯒꯤ ꯃꯅꯥꯛꯇ ꯍꯧꯖꯤꯛ ꯆꯠꯂꯨꯒꯦ꯫ ꯁꯕꯦꯁꯟ, ꯅꯪꯕꯨ ꯃꯤꯗꯨ ꯀꯅꯥꯅꯣ ꯍꯥꯏꯅ ꯑꯩꯉꯣꯟꯗ ꯍꯪꯈ꯭ꯔꯕꯔꯣ? ꯅꯪꯅ ꯃꯍꯥꯛꯄꯨ ꯃꯨꯟꯅ ꯈꯪꯕ ꯃꯤꯅꯤ꯫ ꯅꯪꯒꯤ ꯑꯉꯥꯡ ꯑꯣꯏꯔꯤꯉꯩꯒꯤ ꯀ꯭ꯂꯥꯁꯃꯦꯠꯅꯤ꯫ ꯍꯃꯤꯗ ꯁꯨꯜꯇꯥꯟ ꯅꯤꯡꯁꯤꯡꯂꯤꯕꯔꯣ? ꯁꯕꯦꯁꯟ ꯍꯃꯤꯗ ꯁꯨꯜꯇꯥꯟꯒꯤ ꯃꯌꯨꯝꯗ ꯆꯠꯂꯝꯃꯤ꯫ "ꯂꯦꯡꯁꯤꯟꯕꯤꯔꯛꯎ, ꯂꯦꯡꯁꯤꯟꯕꯤꯔꯛꯎ꯫ ꯀꯔꯝ ꯀꯥꯟꯗ ꯌꯧꯔꯛꯏ?" ꯍꯃꯤꯗꯅ ꯍꯪꯂꯛꯈꯤ꯫ "ꯑꯌꯨꯛꯁꯤꯗ ꯌꯧꯔꯛꯄꯅꯤ꯫ ꯑꯩꯅ ꯅꯉꯣꯟꯗꯒꯤ ꯈꯪꯅꯤꯡꯕ ꯑꯃ ꯂꯩꯔꯦ꯫" "ꯍꯥꯏꯕꯤꯌꯨ, ꯍꯥꯏꯕꯤꯌꯨ꯫" "ꯅꯍꯥꯛꯅ ꯁꯪꯀꯔꯥ ꯏꯌꯥꯔꯒꯤ ꯅꯨꯄꯤꯗ ꯍꯥꯏꯈꯤꯕꯔꯥ, ꯃꯉꯣꯟꯗ ꯂꯨꯄꯥ 30,000 ꯄꯤꯒꯅꯤ ꯍꯥꯏꯅ?" ꯍꯃꯤꯗ ꯄꯥꯎꯈꯨꯝ ꯄꯤꯔꯛꯇꯦ꯫ "ꯍꯥꯏꯌꯨ, ꯄꯤꯔꯨꯔꯕ꯭ꯔꯣ?" ꯍꯃꯤꯗ ꯑꯁꯨꯃꯛ ꯇꯨꯃꯤꯟꯅ ꯂꯩ꯫ "ꯐꯔꯦ, ꯑꯗꯨꯗꯤ ꯀꯔꯝꯕ ꯃꯇꯝꯗ ꯂꯩꯕ ꯌꯣꯟꯕꯒꯤ ꯆꯦꯔꯣꯜ ꯑꯗꯣ ꯏꯟꯅꯁꯤꯒꯦ? ꯅꯪꯅ ꯄꯥꯝꯕ ꯑꯃꯗ ꯍꯌꯦꯡ ꯇꯧꯁꯤꯔꯣ? ꯉꯁꯤ ꯇꯧꯕꯗꯤ ꯀꯔꯤꯒꯤꯅꯣ ꯑꯗꯨꯛ ꯌꯥꯝꯅ ꯍꯥꯊꯨꯔꯤꯕꯗꯨꯕꯣ?" "ꯑꯩ ꯈꯪꯂꯦ꯫ ꯇꯥꯏꯕꯪꯄꯥꯟ ꯑꯁꯤꯗ ꯑꯩ ꯑꯁꯦ ꯈ꯭ꯋꯥꯏꯗꯒꯤ ꯄꯪꯕ ꯃꯤ ꯑꯃ ꯑꯣꯏꯔꯝꯂꯦ꯫" "ꯀꯔꯤꯒꯤꯅꯣ ꯅꯪꯅ ꯑꯗꯨꯝꯅ ꯍꯥꯏꯔꯤꯕꯗꯨꯕꯣ?" "ꯑꯁꯨꯛ ꯀꯨꯏꯕꯁꯤ ꯑꯩꯅ ꯌꯨꯝ ꯑꯁꯦ ꯌꯣꯟꯊꯣꯛꯂꯁꯤ ꯍꯥꯏꯕ ꯌꯥꯔꯛꯈꯤꯗꯕꯅꯤ꯫ ꯃꯔꯝꯗꯤ ꯑꯩꯈꯣꯏ ꯄꯥꯕꯨꯡꯅ ꯂꯩꯔꯤꯉꯩ ꯃꯇꯝꯗꯒꯤ ꯂꯩꯔꯝꯂꯕ ꯑꯍꯜ ꯁꯪꯀꯔꯥ ꯏꯌꯥꯔꯗ ꯌꯨꯝ ꯑꯁꯦ ꯊꯥꯗꯣꯛꯇꯨꯅ ꯆꯠꯈ꯭ꯔꯣ ꯍꯥꯏꯔꯨꯕ ꯉꯝꯂꯣꯏ꯫ ꯏꯆꯥꯅꯨꯄꯤ ꯂꯨꯍꯣꯡꯕꯒꯤ ꯄꯩꯁꯥ ꯑꯗꯨꯁꯨ ꯑꯩꯒꯤ ꯄ꯭ꯔꯣꯚꯤꯗꯦꯟꯠ ꯐꯟꯗꯒꯤ ꯄꯨꯔꯒ ꯁꯤꯖꯤꯟꯅꯈꯤꯕꯅꯤ꯫ ꯑꯗꯨꯒ ꯍꯧꯖꯤꯛꯅ ꯌꯨꯝ ꯑꯁꯦ ꯊꯥꯗꯣꯛꯂꯒꯦ ꯍꯥꯏꯗꯨꯅ ꯍꯅꯨꯕꯤ ꯑꯗꯨꯅ ꯅꯉꯣꯟꯗꯒꯤ ꯂꯨꯄꯥ 30,000 ꯂꯧꯊꯣꯛꯄꯤꯔꯝꯂꯕ꯫ ꯑꯩ ꯈꯪꯗꯦ, ꯀꯅꯥꯕꯨ ꯊꯥꯖꯒꯗꯒꯦ, ꯀꯅꯥꯕꯨꯅ ꯊꯥꯖꯔꯣꯏꯗꯒꯦ꯫ ꯑꯩꯒꯤ ꯅꯨꯄꯤꯅ ꯑꯃꯗꯤ ꯃꯔꯨꯞ ꯃꯄꯥꯡ ꯄꯨꯝꯅꯃꯛꯅ ꯑꯩ ꯑꯁꯦ ꯀꯌꯥꯗ ꯄꯪꯈ꯭ꯔꯕꯅꯣ ꯍꯥꯏꯅ ꯈꯜꯂꯝꯒꯗꯕ꯫" ꯍꯃꯤꯗ ꯁꯨꯜꯇꯥꯟꯅ ꯁꯕꯦꯁꯟꯒꯤ ꯃꯅꯥꯛꯇ ꯆꯪꯁꯤꯜꯂꯛꯇꯨꯅ ꯃꯈꯨꯠꯇꯣ ꯁꯕꯦꯁꯟꯒꯤ ꯃꯔꯦꯡꯖꯨꯝꯗ ꯅꯨꯡꯁꯤꯅ ꯊꯝꯂꯗꯨꯅ ꯍꯥꯏꯔꯛꯈꯤ, ꯅꯪꯕꯨ ꯑꯄꯪꯕꯅꯤ ꯀꯅꯥꯅ ꯍꯥꯏꯒꯗꯧꯔꯤꯕꯅꯣ? ꯍꯅꯨꯕꯤꯗꯨꯁꯨ ꯂꯥꯟꯅ ꯈꯟꯕꯤꯔꯨꯒꯅꯨ, ꯃꯍꯥꯛꯇꯤ ꯁꯥꯙꯨꯅꯤ꯫ ꯀꯔꯤꯅꯣ ꯅꯍꯥꯛꯅ ꯍꯥꯏꯔꯤꯕꯁꯤꯕꯣ? ꯅꯪꯒꯤ ꯅꯨꯄꯤꯅ ꯊꯥꯔꯛꯄ ꯑꯏꯕ ꯆꯦꯔꯣꯜꯗꯣ ꯃꯍꯥꯛ ꯐꯪꯉꯤ꯫ ꯃꯁꯤꯃꯗꯤ ꯇꯁꯦꯡꯂꯦ꯫ ꯃꯍꯥꯛꯅ ꯌꯨꯝ ꯑꯁꯦ ꯌꯣꯜꯍꯟꯈꯤꯕ ꯄꯥꯝꯂꯦ꯫ ꯑꯗꯨꯕꯨ ꯅꯍꯥꯛꯅ ꯆꯤꯡꯅꯔꯤꯕꯗꯤ ꯑꯍꯜ ꯑꯣꯏꯔꯕ ꯃꯇꯩ ꯃꯅꯥꯎꯒꯤ ꯐꯤꯕꯝ ꯑꯗꯣ ꯎꯕꯗꯒꯤ ꯅꯍꯥꯛꯅ ꯌꯨꯝ ꯑꯁꯤ ꯌꯣꯟꯊꯣꯛꯄꯗꯒꯤ ꯋꯥꯐꯝ ꯊꯥꯗꯣꯛꯂꯒ ꯗꯤꯜꯂꯤꯗ ꯍꯜꯂꯛꯀꯗ꯭ꯔꯥ ꯍꯥꯏꯕꯁꯤꯅꯤ꯫ ꯋꯥꯐꯝ ꯑꯁꯦ ꯍꯅꯨꯕꯤꯗꯨꯅ ꯑꯩꯉꯣꯟꯗ ꯍꯥꯏꯔꯛꯈ꯭ꯔꯕꯅꯤ꯫ ꯃꯍꯥꯛꯅ ꯑꯩꯉꯣꯟꯗꯒꯤ ꯂꯨꯄꯥ 30,000 ꯂꯧꯈ꯭ꯔꯦ ꯍꯥꯏꯕꯒꯤ ꯄꯥꯎꯗꯝ ꯑꯁꯤꯁꯨ ꯅꯉꯣꯟꯗ ꯇꯝꯅꯅꯕ ꯍꯥꯏꯔꯝꯃꯤ꯫ ꯃꯍꯥꯛ ꯊꯥꯖꯩ, ꯄꯥꯎ ꯑꯁꯦ ꯅꯉꯣꯟꯗ ꯇꯝꯂꯕꯗꯤ ꯅꯪꯒꯤ ꯄꯨꯛꯅꯤꯡ ꯁꯣꯏꯗꯅ ꯑꯣꯜꯂꯛꯀꯅꯤ꯫ ꯀꯔꯤꯅꯣꯅꯦ ꯍꯥꯏꯔꯤꯕ ꯋꯥ ꯑꯁꯤꯕꯣ, ꯍꯃꯤꯗ? ꯅꯉꯣꯟꯗꯒꯤ ꯏꯅꯦꯅ ꯄꯩꯁꯥ ꯑꯃꯠꯇ ꯂꯧꯈꯤꯗꯕꯔꯥ? ꯑꯃꯠꯇ ꯂꯧꯈꯤꯗꯦ꯫ ꯑꯂꯥꯄꯟꯗꯨꯅ ꯑꯩꯅ ꯋꯥꯁꯛꯂꯤ, ꯅꯪꯅ ꯈꯜꯂꯝꯒꯅꯤ, ꯑꯩꯅ ꯑꯁꯤꯒꯨꯝꯕ ꯁꯥꯙꯨ ꯑꯍꯜꯁꯤꯡ ꯑꯁꯦ ꯌꯨꯝꯗꯒꯤ ꯇꯥꯟꯊꯣꯛꯈꯤꯒꯅꯤ꯫ ꯃꯈꯣꯏꯒꯤꯗꯃꯛ ꯅꯪ ꯀꯔꯤꯃꯠꯇ ꯈꯜꯂꯨꯔꯒꯅꯨ꯫ ꯃꯈꯣꯏꯅ ꯍꯧꯖꯤꯛ ꯐꯥꯎꯕꯗꯤ ꯈꯪꯗ꯭ꯔꯤ ꯀꯅꯥꯅ ꯀꯔꯤ ꯇꯧꯔꯛꯀꯗꯒꯦ, ꯑꯗꯨꯕꯨ ꯃꯈꯣꯏ ꯃꯐꯝ ꯑꯁꯤꯗ ꯑꯁꯨꯃꯛ ꯄꯨꯟꯁꯤ ꯂꯣꯝꯖꯔꯁꯅꯨ꯫ ꯅꯍꯥꯛ ꯍꯧꯖꯤꯛꯃꯛ ꯄꯩꯁꯥ ꯑꯗꯨ ꯄꯥꯝꯂꯕ ꯅꯠꯇ꯭ꯔꯥ? ꯌꯥꯏ, ꯉꯁꯤꯃꯛ ꯂꯣꯏꯁꯤꯟꯅꯔꯁꯤ꯫ ꯆꯦ ꯆꯥꯡ ꯏꯅꯕꯗꯨꯗꯤ ꯍꯌꯦꯡ ꯇꯧꯔꯁꯤ꯫ ꯑꯗꯨꯒ ꯑꯍꯜ ꯑꯅꯤꯁꯤꯗꯤ ꯌꯨꯝ ꯑꯁꯤꯗ ꯃꯄꯨꯟꯁꯤ ꯂꯣꯝꯖꯔꯁꯅꯨ, ꯃꯈꯣꯏꯒꯤ ꯑꯅꯤꯡꯕꯗꯣ ꯊꯨꯡꯖꯔꯁꯅꯨ꯫ ꯃꯈꯣꯏꯒꯤ ꯑꯔꯣꯏꯕ ꯃꯇꯝ ꯑꯗꯨ ꯐꯥꯎꯕ ꯑꯩꯅ ꯃꯆꯥ ꯁꯛꯅ ꯁꯦꯕꯥ ꯇꯧꯖꯔꯒꯦ꯫ ꯁꯕꯦꯁꯟꯅ ꯍꯃꯤꯠꯇ ꯀꯣꯜꯂꯒ, "ꯃꯔꯨꯞ, ꯅꯪꯒꯨꯝꯕ ꯃꯤꯗꯤ ꯇꯥꯏꯕꯪꯄꯥꯟ ꯑꯁꯤꯗ ꯑꯇꯥꯡꯕꯅꯤ꯫ ꯑꯂꯥꯅ ꯃꯇꯝ ꯆꯨꯞꯄꯗ ꯅꯪꯕꯨ ꯊꯧꯖꯥꯟꯕꯤꯕ ꯑꯣꯏꯁꯅꯨꯀꯣ꯫"